ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ ꯄꯥꯎꯅꯤꯡꯈꯣꯜ ꯄꯥꯎꯆꯦꯗ ꯐꯣꯡꯕ ꯄꯥꯎ ꯍꯥꯟꯅ ꯃꯌꯥꯝꯗ ꯊꯝꯖꯒꯦ꯫ ꯆꯤꯐ ꯃꯤꯅꯤꯁꯇꯔꯅ ꯍꯟꯗꯛꯇꯤ ꯑꯦꯄꯣꯏꯟꯠꯃꯦꯟꯠ ꯄꯤꯕꯤꯔꯛꯀꯅꯤ ꯍꯥꯏꯅ ꯊꯥꯖꯩ, WMC꯫ ꯍꯧꯈꯤꯕ ꯖꯨꯟ 25ꯗ ꯋꯥꯔꯜꯗ ꯃꯤꯇ꯭ꯔꯤ ꯀꯥꯎꯟꯁꯤꯜ, WMCꯅ ꯄ꯭ꯔꯤꯟꯠ ꯃꯤꯗꯤꯌꯥ ꯑꯃꯁꯨꯡ ꯏꯂꯦꯛꯇ꯭ꯔꯣꯅꯤꯛ ꯃꯤꯗꯤꯌꯥꯗ MP ꯂꯩꯁꯦꯝꯕ ꯁꯅꯥꯖꯥꯎꯕꯒꯤ ꯋꯥꯔꯣꯜ ꯑꯃꯒ ꯃꯔꯤ ꯂꯩꯅꯅ ꯄꯤꯈꯤꯕ ꯋꯥꯔꯣꯜ ꯑꯃꯒꯤ ꯃꯇꯥꯡꯗ ꯃꯅꯤꯄꯨꯔꯒꯤ ꯆꯤꯐ ꯃꯤꯅꯤꯁꯇꯔꯅ ꯌꯥꯝꯅ ꯂꯥꯟꯅ ꯂꯧꯗꯨꯅ ꯍꯥꯏꯈꯤꯕ ꯋꯥꯐꯝꯕꯨ ꯉꯔꯥꯡ ꯖꯨꯟ 27, ꯏꯪ 2022 WMCꯒꯤ ꯏꯟꯗꯤꯌꯥꯒꯤ ꯁ꯭ꯇꯦꯠꯁꯤꯡꯒꯤ ꯄ꯭ꯔꯁꯤꯗꯦꯟꯠꯁꯤꯡ ꯑꯃꯁꯨꯡ ꯃꯦꯝꯕꯔꯁꯤꯡꯒꯤ ꯃꯤꯐꯝꯅ ꯅꯨꯃꯤꯗꯥꯡ ꯄꯨꯡ 10 ꯐꯥꯎꯕ ꯈꯟꯅꯗꯨꯅ WMCꯒꯤ ꯀ꯭ꯔꯦꯗꯤꯕꯤꯂꯤꯇꯤꯗ ꯑꯀꯥꯏꯕ ꯌꯥꯕ ꯐꯤꯚꯝ ꯑꯁꯤ ꯊꯦꯡꯅꯅꯕ ꯋꯥꯔꯦꯞ ꯂꯧꯈ꯭ꯔꯦ ꯍꯥꯏꯅ WMCꯒꯤ ꯁꯦꯀ꯭ꯔꯦꯇꯔꯤ ꯑꯣꯔꯒꯅꯥꯏꯖꯦꯁꯟ ꯀꯩꯁꯥꯝ ꯁꯟꯖꯤꯕ ꯀꯨꯃꯥꯔꯅ ꯈꯨꯌꯦꯛ ꯄꯤꯗꯨꯅ ꯄ꯭ꯔꯦꯁꯇ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯗꯨꯅ ꯃꯈꯥ ꯇꯥꯅ ꯍꯥꯏ, ꯍꯤꯔꯝ ꯑꯗꯨꯒꯤ ꯁꯔꯨꯛ ꯑꯃ ꯑꯣꯏꯅ ꯃꯅꯤꯄꯨꯔꯒꯤ ꯆꯤꯐ ꯃꯤꯅꯤꯁꯇꯔꯕꯨ WMCꯒꯤ ꯗꯦꯂꯤꯒꯦꯠ ꯑꯃꯅ ꯎꯅꯅꯕ ꯑꯦꯄꯣꯏꯟꯠꯃꯦꯟꯠ ꯍꯧꯈꯤꯕ ꯖꯨꯟ 14ꯗꯒꯤ ꯑꯦꯄꯣꯏꯟꯠꯃꯦꯟꯠ ꯔꯤꯀ꯭ꯋꯦꯁꯠ ꯇꯧꯗꯨꯅ ꯂꯥꯛꯄꯗꯨ ꯆꯤꯐ ꯃꯤꯅꯤꯁꯇꯔꯅ ꯍꯟꯗꯛꯇꯤ ꯑꯦꯄꯣꯏꯟꯠꯃꯦꯟꯠ ꯄꯤꯕꯤꯔꯛꯀꯅꯤ ꯍꯥꯏꯅ ꯊꯥꯖꯩ꯫ ꯑꯔꯣꯏꯕꯗ WMCꯒꯤ ꯀ꯭ꯔꯦꯗꯤꯕꯤꯂꯤꯇꯤ ꯑꯔꯥꯏꯕꯅꯤ꯫ ꯏꯪ 2025ꯗ ꯇꯧꯒꯗꯕ ꯑꯦꯁꯦꯝꯕ꯭ꯂꯤ ꯀꯟꯁꯇꯤꯇ꯭ꯌꯨꯑꯦꯟꯁꯤꯁꯤꯡꯒꯤ ꯗꯤꯂꯤꯃꯤꯇꯦꯁꯟꯅ ꯑꯩꯈꯣꯏꯗ ꯄꯤꯔꯛꯄ ꯌꯥꯕ ꯑꯆꯧꯕ ꯆꯩꯊꯦꯡ ꯃꯗꯨꯕꯨ ꯑꯩꯈꯣꯏꯅ ꯈꯨ ꯁꯦꯜꯍꯧꯗ꯭ꯔꯕꯗꯤ ꯏꯔꯩꯄꯥꯛ ꯃꯅꯤꯄꯨꯔꯗ ꯃꯤꯈꯥ ꯇꯥꯕ ꯐꯤꯚꯝ ꯂꯥꯛꯄ ꯌꯥꯕꯁꯤꯡ WMCꯅ ꯃꯤꯠꯅꯥ ꯁꯤꯡꯅ ꯁꯦꯟꯅꯖꯔꯤ ꯍꯥꯏꯅꯁꯨ ꯆꯦꯔꯣꯜ ꯑꯗꯨꯅ ꯃꯈꯥ ꯇꯥꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯆꯤꯡꯒꯤ ꯗꯤꯁꯇ꯭ꯔꯤꯛ ꯈꯨꯗꯤꯡꯗ ꯏꯪ 2022ꯒꯤ ꯗꯤꯁꯦꯝꯕꯔ ꯐꯥꯎꯕꯒꯤ ꯃꯅꯨꯡꯗ ꯄ꯭ꯔꯤꯄꯦꯗ ꯃꯤꯇꯔ ꯂꯣꯏꯅꯃꯛ ꯄꯥꯜꯂꯒꯅꯤ, Th Biswajit. Manipur State Power Distribution Company Limitedꯅ ꯁꯤꯟꯗꯨꯅ North Eastern Regional Power Committeeꯒꯤ 45ꯔꯛꯁꯨꯕ commercial coordination committee meeting ꯆꯤꯡꯃꯩꯔꯣꯡꯗ ꯂꯩꯕ ꯍꯣꯇꯦꯜ ꯀ꯭ꯂꯥꯁꯤꯛ ꯒ꯭ꯔꯦꯟꯗꯦꯗ ꯄꯥꯡꯊꯣꯛꯈ꯭ꯔꯦ꯫ ꯉꯁꯤ ꯄꯥꯡꯊꯣꯛꯈꯤꯕ ꯃꯤꯇꯤꯡ ꯑꯗꯨꯗ Power Minister Th Biswajit, Principal Secretary Power Rajesh Agarwal, Member Secretary MERPCB Linkhoi, Managing Director MSPCL N Sarat, Director NERPC SM Aimol ꯑꯃꯗꯤ Chief Engineer Power, Government of Manipur H ꯁꯥꯟꯇꯤꯀꯨꯃꯥꯔꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯄꯥꯋꯔ ꯃꯤꯅꯤꯁꯇꯔ ꯀꯦ.ꯑꯩꯆ. ꯕꯤꯁ꯭ꯋꯖꯤꯠꯅ ꯍꯥꯏꯈꯤꯕꯗ, ꯅꯣꯔꯊ ꯏꯁꯇꯔꯟ ꯔꯤꯖꯅꯦꯜꯒꯤ ꯑꯣꯏꯅ ꯗꯤꯁꯇ꯭ꯔꯤꯛ ꯈꯨꯗꯤꯡꯃꯛꯇ ꯌꯨꯝꯊꯣꯡ ꯈꯨꯗꯤꯡꯒꯤ ꯃꯩ ꯐꯪꯅꯕ ꯍꯣꯠꯅꯕꯗ ꯖꯤꯑꯣꯒ꯭ꯔꯥꯐꯤꯀꯦꯜ ꯑꯥꯏꯁꯣꯂꯦꯁꯟꯅ ꯃꯔꯝ ꯑꯣꯏꯗꯨꯅ ꯈꯨꯗꯣꯡꯆꯥꯗꯕ ꯀꯌꯥ ꯃꯥꯌꯣꯛꯅꯩ꯫ ꯃꯅꯤꯄꯨꯔꯒꯤ ꯑꯣꯏꯅ ꯆꯤꯡꯒꯤ ꯗꯤꯁꯇ꯭ꯔꯤꯛ ꯈꯨꯗꯤꯡꯗ ꯏꯪ 2022ꯒꯤ ꯗꯤꯁꯦꯝꯕꯔ ꯐꯥꯎꯕꯒꯤ ꯃꯅꯨꯡꯗ ꯄ꯭ꯔꯤꯄꯦꯗ ꯃꯤꯇꯔ ꯂꯣꯏꯅꯃꯛ ꯄꯥꯜꯂꯒꯅꯤ꯫ ꯃꯅꯤꯄꯨꯔꯒꯤ ꯑꯣꯏꯅ ꯄ꯭ꯔꯤꯄꯦꯗ ꯃꯤꯇꯔ ꯂꯥꯈ 2 ꯄꯥꯟꯅꯕꯒꯤ ꯄꯥꯟꯗꯝ ꯊꯝꯂꯤ꯫ ꯍꯧꯖꯤꯛ ꯑꯣꯏꯅ ꯄ꯭ꯔꯤꯄꯦꯗ ꯃꯤꯇꯔ 80,000 ꯏꯟꯁꯇꯣꯜ ꯇꯧꯈ꯭ꯔꯦ꯫ ꯃꯅꯤꯄꯨꯔꯒꯤ ꯇꯣꯉꯥꯟ ꯇꯣꯉꯥꯟꯕ ꯃꯐꯝ ꯀꯌꯥꯗ ꯃꯦꯒꯥꯋꯥꯠ 2,000 ꯍꯥꯏꯗ꯭ꯔꯣ ꯄꯥꯋꯔ ꯄ꯭ꯔꯣꯖꯦꯛ ꯀꯌꯥ ꯑꯃ ꯄꯥꯏꯈꯠꯂꯤ꯫ ꯃꯈꯣꯏꯁꯤꯡ ꯑꯗꯨꯒꯤ ꯃꯅꯨꯡꯗ ꯂꯣꯛꯇꯥꯛ ꯗꯥꯎꯟꯁꯇ꯭ꯔꯤꯝ ꯍꯥꯏꯗ꯭ꯔꯣ ꯏꯂꯦꯛꯇ꯭ꯔꯤꯛ ꯄ꯭ꯔꯣꯖꯦꯛ ꯑꯁꯤ ꯑꯊꯨꯕꯗ ꯂꯣꯏꯔꯒꯅꯤ꯫ ꯉꯁꯤꯒꯤ NERPCꯒꯤ ꯀꯃꯔꯁꯤꯌꯦꯜ ꯀꯃꯤꯇꯤ ꯃꯤꯇꯤꯡ ꯑꯁꯤ ꯌꯥꯝꯅ ꯃꯇꯥꯡ ꯃꯇꯝ ꯆꯥꯏ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯑꯇꯣꯞꯄ ꯄꯥꯎ ꯑꯃꯅ, ꯀꯪꯂꯩꯄꯥꯛꯀꯤ ꯃꯩꯔꯥ ꯅ꯭ꯌꯨꯁꯇ ꯐꯣꯡꯕ ꯑꯇꯣꯞꯄ ꯄꯥꯎ ꯈꯔ꯫ ꯁꯒꯣꯜ ꯀꯥꯡꯖꯩ ꯃꯁꯥꯟꯅ ꯍꯤꯡꯒꯠꯍꯟꯅꯅꯕ ꯇꯝꯄꯥꯛꯀꯤ ꯗꯤꯁꯇ꯭ꯔꯤꯛ ꯃꯉꯥꯗ ꯀꯥꯡꯖꯩꯕꯨꯡ ꯑꯃꯃꯝ ꯁꯥꯒꯠꯂꯒꯅꯤ, ꯆꯤꯐ ꯃꯤꯅꯤꯁꯇꯔ꯫ ꯃꯇꯝ ꯁꯥꯡꯅ ꯁꯦꯟꯅꯕꯤꯗꯅ ꯂꯥꯛꯂꯕ ꯃꯅꯤꯄꯨꯔꯒꯤ ꯁꯒꯣꯜ ꯄꯣꯅꯤ ꯆꯤꯐ ꯃꯤꯅꯤꯁꯇꯔ ꯑꯦꯟ. ꯕꯤꯔꯦꯟꯅ ꯃꯃꯥꯡ ꯇꯥꯝꯗꯒꯤ ꯆꯤꯐ ꯃꯤꯅꯤꯁꯇꯔꯒꯤ ꯐꯝ ꯍꯦꯛ ꯄꯥꯏꯕ ꯍꯧꯈꯤꯕ ꯃꯇꯝꯗꯒꯤ ꯃꯇꯝ ꯁꯥꯡꯅ ꯁꯦꯟꯅꯕꯤꯗꯅ ꯂꯥꯛꯂꯕ ꯃꯅꯤꯄꯨꯔꯒꯤ ꯁꯒꯣꯜ ꯄꯣꯅꯤ ꯌꯣꯛꯈꯠꯅꯅꯕ ꯂꯧꯈꯠꯈꯤꯕ ꯊꯕꯛꯇ ꯂꯝꯐꯦꯜꯄꯥꯠꯇ ꯁꯦꯝꯒꯠꯂꯤꯕ ꯄꯣꯅꯤ ꯌꯣꯛꯐꯝ ꯑꯁꯤ ꯆꯤꯐ ꯃꯤꯅꯤꯁꯇꯔꯅ ꯍꯛꯊꯦꯡꯅꯅ ꯆꯠꯇꯨꯅ ꯌꯦꯡꯁꯤꯟꯈ꯭ꯔꯦ꯫ ꯃꯅꯤꯄꯨꯔꯒꯤ ꯁꯒꯣꯜ ꯀꯥꯡꯖꯩ ꯃꯁꯥꯟꯅ ꯑꯃꯨꯛ ꯍꯟꯅ ꯍꯤꯡꯒꯠꯍꯟꯅꯅꯕ ꯇꯝꯄꯥꯛꯀꯤ ꯗꯤꯁꯇ꯭ꯔꯤꯛ ꯃꯉꯥꯗ ꯀꯥꯡꯖꯩꯕꯨꯡ ꯑꯃꯃꯝ ꯁꯦꯝꯒꯠꯂꯒꯅꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ Manipur Horse Riding and Polo Association ꯑꯃꯗꯤ ꯂꯩꯉꯥꯛꯀꯤ ꯚꯦꯇꯤꯅꯔꯤ ꯗꯤꯄꯥꯔꯠꯃꯦꯟꯠꯀ ꯈꯨꯠꯁꯝꯅꯗꯨꯅ ꯂꯝꯐꯦꯜꯄꯥꯠ ꯑꯃꯗꯤ ꯄꯥꯡꯒꯩꯗ ꯅꯧꯅ ꯁꯦꯝꯒꯠꯂꯤꯕ ꯄꯣꯅꯤ ꯄꯥꯔꯛꯁꯤꯡꯒꯤ ꯐꯤꯕꯝ ꯆꯤꯐ ꯃꯤꯅꯤꯁꯇꯔ ꯑꯦꯟ. ꯕꯤꯔꯦꯟꯅ ꯍꯛꯊꯦꯡꯅꯅ ꯆꯠꯇꯨꯅ ꯌꯦꯡꯁꯤꯟꯕ ꯑꯗꯨꯗ Manipur Horse Riding and Polo Associationꯒꯤ ꯃꯦꯝꯕꯔꯁꯤꯡꯒ ꯐꯝꯃꯤꯟꯅꯗꯨꯅ ꯋꯥꯔꯤ ꯁꯥꯟꯅꯈꯤꯕꯗ ꯂꯝꯐꯦꯜꯄꯥꯠꯀꯤ NIT ꯑꯃꯗꯤ Manipur Horse Riding and Polo Associationꯒ ꯊꯪꯅꯅ ꯂꯩꯔꯤꯕ ꯑꯦꯀꯔ 30 ꯄꯥꯛ ꯆꯥꯎꯕ ꯂꯝ ꯑꯃ ꯄꯣꯅꯤ ꯊꯝꯅꯕ ꯂꯝ ꯄꯤꯔꯦ꯫ ꯍꯧꯖꯤꯛ ꯃꯐꯝꯗꯨꯗ ꯁꯒꯣꯜ 100ꯔꯣꯝ ꯂꯩꯕ ꯌꯥꯕ ꯁꯥꯐꯝ ꯁꯦꯝꯒꯠꯂꯦ꯫ ꯃꯁꯤꯗ ꯅꯠꯇꯅ ꯁꯒꯣꯜꯒꯤ ꯁꯖꯤꯛ ꯆꯥꯐꯝꯁꯨ ꯅꯤꯡꯊꯤꯅ ꯁꯦꯝꯒꯠꯄ ꯍꯧꯔꯦ꯫ ꯆꯤꯐ ꯃꯤꯅꯤꯁꯇꯔꯅ ꯄꯥꯎꯃꯤꯁꯤꯡꯗ ꯍꯥꯏꯈꯤꯕꯗꯤ, ꯂꯝꯐꯦꯜꯒꯤ ꯁꯦꯝꯒꯠꯂꯤꯕ ꯑꯦꯀꯔ 30 ꯆꯥꯎꯕ ꯄꯣꯅꯤ ꯄꯥꯔꯛ ꯑꯁꯤꯗ ꯔꯤꯡ ꯔꯣꯗ ꯑꯃ ꯁꯦꯝꯗꯨꯅ ꯁꯒꯣꯜ ꯂꯝꯖꯦꯜ ꯇꯥꯟꯅꯐꯝ ꯑꯃꯁꯨ ꯊꯝꯒꯅꯤ꯫ ꯃꯁꯤꯒꯤ ꯃꯅꯨꯡꯗ ꯁꯒꯣꯜ ꯀꯥꯡꯖꯩ ꯁꯥꯟꯅꯐꯝ ꯑꯃꯁꯨ ꯏꯟꯇꯔꯅꯦꯁꯅꯦꯜꯒꯤ ꯊꯥꯛꯇ ꯁꯦꯝꯒꯠꯇꯨꯅ ꯏꯟꯇꯔꯅꯦꯁꯅꯦꯜ ꯊꯥꯛꯇ ꯄꯣꯂꯣ ꯇꯣꯔꯅꯥꯃꯦꯟꯠ ꯄꯥꯡꯊꯣꯛꯅꯕ ꯁꯤꯟꯒꯅꯤ꯫ ꯂꯣꯏꯅꯅ ꯄꯣꯂꯣ ꯃꯁꯥꯟꯅꯒꯤ ꯄ꯭ꯔꯦꯛꯇꯤꯁ ꯇꯧꯐꯝ ꯒ꯭ꯔꯥꯎꯟꯗꯁꯨ ꯁꯦꯝꯒꯠꯀꯅꯤ꯫ ꯃꯗꯨꯒꯤ ꯃꯇꯨꯡ ꯏꯟꯅ ꯁꯒꯣꯜꯁꯤꯡꯒꯤ ꯂꯩꯐꯝ ꯍꯣꯔꯁ ꯁꯦꯗ ꯁꯥꯐꯝꯁꯤꯡ ꯅꯤꯡꯊꯤꯅ ꯁꯦꯝꯒꯠꯀꯅꯤ꯫ ꯂꯝꯐꯦꯜꯒꯤ NIT ꯂꯩꯔꯤꯕ ꯃꯐꯝ ꯑꯁꯤꯒ ꯅꯛꯅꯕꯗ ꯑꯆꯧꯕ ꯋꯥꯇꯔ ꯕꯣꯗꯤ ꯑꯃꯁꯨ ꯁꯦꯝꯒꯠꯅꯕ ꯊꯧꯔꯥꯡ ꯂꯩꯔꯤ꯫ ꯍꯥꯏꯔꯤꯕ ꯋꯥꯇꯔ ꯕꯣꯗꯤ ꯁꯦꯝꯒꯠꯄꯒꯤ ꯂꯩꯕꯥꯛꯁꯤꯡ ꯑꯗꯨꯅ ꯑꯦꯀꯔ 30 ꯄꯥꯛ ꯆꯥꯎꯕ ꯄꯣꯅꯤꯄꯥꯛ ꯑꯁꯤ ꯅꯤꯡꯊꯤꯅ ꯊꯣꯟꯒꯠꯇꯨꯅ ꯃꯑꯣꯡ ꯇꯥꯅ ꯁꯦꯝꯕꯒꯤ ꯈꯨꯗꯣꯡꯆꯥꯕ ꯑꯃꯁꯨ ꯐꯪꯂꯒꯅꯤ ꯍꯥꯏꯈꯤ꯫ ꯆꯤꯐ ꯃꯤꯅꯤꯁꯇꯔꯅ ꯃꯈꯥ ꯇꯥꯅ ꯍꯥꯏ, ꯅꯣꯔꯊ ꯏꯁ ꯁ꯭ꯇꯦꯠꯁꯤꯡꯒꯤ ꯃꯅꯨꯡꯗ ꯁꯒꯣꯜ ꯂꯥꯟꯃꯤ ꯊꯝꯗꯨꯅ ꯂꯩꯕꯥꯛ ꯉꯥꯛꯂꯛꯄ ꯁ꯭ꯇꯦꯠ ꯍꯥꯏꯔꯒꯗꯤ ꯃꯅꯤꯄꯨꯔ ꯈꯛꯇꯅꯤ꯫ ꯑꯁꯤꯒꯨꯝꯕ ꯃꯅꯤꯄꯨꯔꯒꯤ ꯄꯨꯋꯥꯔꯤꯒ ꯁꯥꯒꯣꯟꯅꯕ ꯁꯥ ꯃꯈꯜ ꯑꯁꯤ ꯂꯝꯗꯝꯁꯤꯗ ꯍꯧꯖꯤꯛ ꯑꯦꯟꯗꯦꯟꯖꯔ ꯑꯣꯏꯔꯛꯇꯨꯅ ꯃꯨꯠꯈꯤꯕ ꯌꯥꯕ ꯐꯤꯕꯝ ꯑꯁꯤꯗꯒꯤ ꯀꯜꯍꯧꯅꯕ ꯄꯥꯔꯛꯁꯤꯡ ꯑꯁꯤ ꯁꯦꯝꯒꯠꯂꯛꯄꯅꯤ꯫ ꯃꯁꯤꯒꯤꯁꯨ ꯃꯊꯛꯇ ꯂꯝꯐꯦꯜ ꯄꯥꯠꯇ ꯂꯩꯔꯤꯕ ꯁꯒꯣꯜꯁꯤꯡ ꯑꯁꯤꯅ ꯏꯁꯤꯡꯗ ꯀꯨꯝꯗꯨꯅ ꯁꯖꯤꯛ ꯆꯥꯔꯤꯕꯁꯤꯁꯨ ꯃꯅꯤꯄꯨꯔꯒꯤ ꯁꯒꯣꯜ ꯈꯛꯇꯅ ꯉꯝꯕ ꯊꯕꯛꯅꯤ꯫ ꯃꯥꯂꯦꯝꯒꯤ ꯑꯇꯩ ꯃꯐꯝꯁꯤꯡꯗ ꯐꯪꯕ ꯁꯒꯣꯜꯁꯤꯡ ꯑꯁꯤꯗꯤ ꯏꯁꯤꯡꯗ ꯀꯨꯝꯗꯨꯅ ꯁꯖꯤꯛ ꯆꯥꯕ ꯉꯝꯗꯦ꯫ ꯂꯝꯐꯦꯜ ꯄꯥꯠꯀꯤ ꯄꯥꯔꯛ ꯑꯁꯤꯗ ꯒ꯭ꯔꯥꯎꯟ ꯑꯃ, ꯋꯥꯇꯔ ꯕꯣꯗꯤ ꯑꯃ ꯌꯥꯎꯅ ꯁꯒꯣꯜꯁꯤꯡ ꯑꯁꯤꯒꯤ ꯆꯞ ꯆꯥꯕ ꯍꯦꯕꯤꯇꯦꯠ ꯑꯣꯏꯕ ꯃꯐꯝ ꯑꯣꯏꯅ ꯁꯦꯝꯒꯠꯀꯗꯕꯅꯤ꯫ ꯃꯁꯤꯗ ꯂꯝꯗꯝ ꯑꯁꯤꯒꯤ ꯁꯒꯣꯜ ꯂꯣꯏꯕꯤꯔꯤꯕ ꯃꯤꯑꯣꯏꯁꯤꯡꯅ ꯌꯨꯝ ꯌꯨꯝꯗ ꯃꯇꯤꯛ ꯆꯥꯕ ꯃꯐꯝ ꯂꯩꯇꯅ ꯂꯝꯕꯤ ꯁꯔꯛꯇ ꯊꯥꯗꯣꯛꯄꯤꯒꯗꯕ ꯑꯣꯏꯔꯕꯗꯤ ꯂꯩꯉꯥꯛꯀ ꯇꯥꯟꯅꯗꯨꯅ ꯃꯐꯝ ꯑꯁꯤꯗ ꯁꯤꯟꯅꯕꯤꯌꯨ꯫ ꯃꯅꯤꯄꯨꯔꯒꯤ ꯇꯥꯡꯂꯕ ꯃꯈꯜꯒꯤ ꯁꯒꯣꯜ ꯑꯁꯤ ꯄꯨꯟꯅ ꯌꯣꯛꯈꯠꯃꯤꯟꯅꯁꯤ꯫ ꯆꯤꯐ ꯃꯤꯅꯤꯁꯇꯔꯅ ꯃꯈꯥ ꯇꯥꯅ ꯃꯅꯤꯄꯨꯔꯒꯤ ꯃꯩꯍꯧꯔꯣꯜꯗꯒꯤ ꯂꯩꯔꯛꯂꯕ ꯃꯁꯥꯟꯅ ꯁꯒꯣꯜ ꯀꯥꯡꯖꯩ ꯍꯥꯏꯕꯁꯤꯗꯒꯤ ꯄꯣꯂꯣ ꯃꯁꯥꯟꯅ ꯑꯣꯟꯊꯣꯛꯈꯤꯗꯨꯅ ꯃꯥꯂꯦꯝꯅ ꯁꯛꯈꯪꯕ ꯃꯁꯥꯟꯅ ꯑꯃ ꯑꯣꯏꯈ꯭ꯔꯦ꯫ ꯃꯅꯤꯄꯨꯔꯒꯤ ꯑꯣꯏꯅꯁꯨ ꯁꯒꯣꯜ ꯀꯥꯡꯖꯩ ꯃꯁꯥꯟꯅ ꯑꯁꯤ ꯑꯃꯨꯛ ꯅꯧꯅ ꯍꯧꯗꯣꯛꯇꯨꯅ ꯍꯤꯡꯍꯟꯅꯅꯕ ꯍꯣꯠꯅꯔꯤ꯫ ꯃꯁꯤꯒꯤ ꯃꯅꯨꯡ ꯆꯟꯅ ꯃꯅꯤꯄꯨꯔꯒꯤ ꯇꯝꯄꯥꯛꯀꯤ ꯗꯤꯁꯇ꯭ꯔꯤꯛ ꯃꯉꯥꯗ ꯒꯦꯂꯔꯤ ꯌꯥꯎꯕ ꯁꯒꯣꯜ ꯀꯥꯡꯖꯩ ꯁꯥꯟꯅꯐꯝ ꯀꯥꯡꯖꯩꯕꯨꯡ ꯑꯃꯃꯝ ꯁꯦꯝꯒꯠꯅꯕ ꯊꯕꯛꯁꯨ ꯄꯥꯏꯈꯠꯄ ꯍꯧꯔꯦ꯫ ꯑꯍꯥꯟꯕ ꯑꯣꯏꯅ ꯊꯧꯕꯥꯜ ꯗꯤꯁꯇ꯭ꯔꯤꯛꯀꯤ ꯃꯅꯨꯡ ꯆꯟꯅ ꯋꯥꯡꯖꯤꯡ ꯇꯦꯟꯊꯥ ꯑꯋꯥꯡ ꯂꯩꯀꯥꯏ ꯒ꯭ꯔꯥꯎꯟꯗ ꯀꯥꯡꯖꯩꯕꯨꯡ ꯑꯁꯤ ꯁꯦꯝꯒꯠꯂꯒꯅꯤ꯫ ꯁꯒꯣꯜ ꯀꯥꯡꯖꯩ ꯑꯃꯗꯤ ꯃꯅꯤꯄꯨꯔꯒꯤ ꯁꯒꯣꯜ ꯌꯣꯛꯈꯠꯅꯕ ꯃꯅꯤꯄꯨꯔ ꯂꯩꯉꯥꯛꯅ ꯄꯥꯏꯈꯠꯂꯛꯂꯤꯕ ꯊꯧꯔꯥꯡ ꯑꯁꯤꯗ ꯃꯤꯌꯥꯝꯅꯁꯨ ꯑꯉꯝꯕ ꯃꯇꯦꯡ ꯇꯧꯕꯤꯗꯨꯅ ꯁꯔꯨꯛ ꯌꯥꯃꯤꯟꯅꯁꯤ ꯍꯥꯏꯅꯁꯨ ꯑꯄꯤꯜ ꯇꯧꯈꯤ꯫ ꯑꯇꯣꯞꯄ ꯄꯥꯎ ꯑꯃꯅ, IMCꯒꯤ ꯋꯥꯔꯗ ꯅꯝꯕꯔ 20ꯒꯤ ꯑꯦꯔꯤꯌꯥꯗ ꯊꯕꯛ ꯇꯧꯗꯨꯅ ꯂꯨꯄꯥ ꯂꯥꯈ ꯀꯌꯥꯒꯤ ꯁꯦꯟꯐꯝ ꯀꯥꯏꯊꯣꯛꯈ꯭ꯔꯦ ꯍꯥꯏꯕꯒꯤ ꯆꯤꯡꯅꯕ ꯂꯩꯔꯦ꯫ ꯏꯝꯐꯥꯜ ꯃ꯭ꯌꯨꯅꯤꯁꯤꯄꯥꯜ ꯀꯣꯔꯄꯣꯔꯦꯁꯟ, IMCꯒꯤ ꯋꯥꯔꯗ ꯅꯝꯕꯔ 20ꯒꯤ ꯑꯦꯔꯤꯌꯥ ꯑꯣꯏꯔꯤꯕ ꯋꯥꯡꯈꯩ ꯄꯨꯈ꯭ꯔꯝꯕꯝ ꯂꯩꯔꯛꯇ ꯄꯥꯔꯛ ꯁꯦꯝꯒꯠꯄꯒꯤ ꯋꯥꯊꯣꯛꯀ ꯃꯔꯤ ꯂꯩꯅꯅ ꯀꯪꯂꯩꯄꯥꯛꯀꯤ ꯃꯩꯔꯥꯒꯤ ꯄꯥꯎꯃꯤꯅ IMCꯒꯤ ꯃꯅꯨꯡ ꯆꯜꯂꯤꯕ ꯋꯥꯔꯗ ꯅꯝꯕꯔ 20ꯒꯤ ꯑꯦꯔꯤꯌꯥꯗ ꯆꯠꯇꯨꯅ ꯃꯈꯥ ꯇꯥꯅ ꯊꯤꯖꯤꯜꯂꯨꯕ ꯃꯇꯝꯗ, ꯁꯦꯝꯒꯠ ꯃꯔꯨꯞꯀꯤ ꯀꯦꯝꯄꯁꯇ ꯄꯥꯔꯛ ꯁꯥꯅꯕ ꯂꯨꯄꯥ ꯂꯥꯈ 10 ꯍꯦꯟꯕꯒꯤ ꯁꯦꯟꯐꯝ ꯀꯥꯏꯊꯣꯛꯈ꯭ꯔꯒ ꯄꯥꯔꯛ ꯁꯥꯔꯝꯗꯕꯗ ꯅꯠꯇꯅ ꯇꯣꯉꯥꯟ ꯇꯣꯉꯥꯟꯕ ꯊꯕꯛꯁꯤꯡꯒꯤ ꯃꯤꯡꯗ ꯂꯨꯄꯥ 14,50,120ꯒꯤ ꯁꯦꯟꯐꯝ ꯀꯅꯥꯒꯨꯝꯕ ꯈꯔꯅ IMCꯒꯤ ꯑꯣꯐꯤꯁꯤꯌꯦꯜ ꯈꯔꯒ ꯃꯥꯟꯅꯔꯒ ꯅꯥꯔꯣꯟꯗ ꯀꯥꯏꯊꯣꯛꯈ꯭ꯔꯦ ꯍꯥꯏꯕꯒꯤ ꯆꯤꯡꯅꯕꯁꯨ ꯂꯩꯔꯤ꯫ ꯍꯧꯈꯤꯕ ꯖꯨꯟ 23ꯗ ꯄꯥꯎꯆꯦ ꯑꯁꯤꯒꯤ ꯍꯦꯗꯂꯥꯏꯟꯗ IMCꯅ ꯄꯥꯛ ꯁꯥꯗꯅ ꯂꯨꯄꯥ ꯂꯥꯈ 10 ꯍꯦꯟꯕꯒꯤ ꯁꯦꯟꯐꯝ ꯂꯥꯎꯊꯣꯛꯈ꯭ꯔꯦ ꯍꯥꯏꯕꯒꯤ ꯆꯤꯡꯅꯕ ꯂꯩꯔꯦ ꯍꯥꯏꯅ ꯐꯣꯡꯈꯤꯕ ꯄꯥꯎ ꯑꯗꯨꯗ ꯁꯦꯝꯒꯠ ꯃꯔꯨꯞꯅ ꯄꯥꯎ ꯑꯁꯤꯃꯛ ꯌꯨꯝꯐꯝ ꯌꯥꯎꯗꯕ ꯄꯥꯎꯅꯤ, ꯅꯨꯃꯤꯠ 5ꯅꯤꯒꯤ ꯃꯅꯨꯡꯗ ꯁꯦꯡꯗꯣꯔꯛꯇ꯭ꯔꯕꯗꯤ ꯑꯥꯏꯟꯒꯤ ꯑꯣꯏꯕ ꯊꯕꯛ ꯂꯧꯈꯠꯀꯅꯤ ꯍꯥꯏꯅ ꯈꯪꯍꯜꯂꯛꯈꯤꯕꯗꯒꯤ ꯍꯦꯟꯅ ꯀꯨꯞꯊꯅ ꯑꯩꯈꯣꯏꯒꯤ ꯄꯥꯎꯃꯤꯅ ꯍꯤꯔꯝ ꯑꯁꯤꯒꯤ ꯃꯇꯥꯡꯗ ꯃꯈꯥ ꯇꯥꯅ ꯊꯤꯖꯤꯟꯈꯤ꯫ ꯊꯤꯖꯤꯜꯂꯨꯕꯁꯤꯗ ꯄꯥꯔꯛ ꯁꯦꯝꯒꯠꯅꯕ ꯂꯨꯄꯥ 10,18,794 ꯀꯥꯏꯊꯣꯛꯅꯕ ꯍꯣꯠꯅꯕꯗ IMCꯒꯤ ꯁꯦꯛꯁꯟ ꯑꯣꯐꯤꯁꯔ A ꯁꯨꯃꯤꯂꯥꯅ ꯄꯥꯔꯛ ꯁꯥꯔꯤꯕ ꯃꯐꯝ ꯑꯗꯨꯗ ꯆꯠꯇꯨꯅ ꯌꯦꯡꯁꯤꯟꯈꯤꯕꯒ ꯂꯣꯏꯅꯅ ꯄꯥꯔꯛ ꯁꯦꯝꯒꯠ ꯁꯥꯒꯠꯄꯒꯤ ꯊꯕꯛ ꯇꯧꯔꯝꯗꯦ ꯍꯥꯏꯕꯁꯨ ꯈꯪꯈꯤ꯫ ꯑꯗꯨꯕꯨ ꯄꯥꯔꯛ ꯁꯥꯕꯒꯤ ꯊꯕꯛ ꯁꯨꯡꯁꯨ ꯁꯨꯗꯅ ꯋꯥꯔꯗ ꯅꯝꯕꯔ 20ꯒꯤ ꯀꯣꯑꯣꯄꯔꯦꯇꯔ ꯂꯧꯀ꯭ꯔꯥꯛꯄꯝ ꯇꯣꯝꯕꯤꯅ ꯁꯥꯕ ꯂꯣꯏꯔꯦ ꯍꯥꯏꯗꯨꯅ ꯀꯝꯄ꯭ꯂꯤꯁꯟ ꯔꯤꯄꯣꯔꯠ ꯃꯁꯥꯃꯛꯅ ꯁꯍꯤ ꯇꯧꯗꯨꯅ IMCꯒꯤ ꯏꯟꯖꯤꯅꯤꯌꯔꯤꯡ ꯑꯣꯐꯤꯁꯔ EOꯗ ꯊꯥꯒꯠꯂꯕ ꯃꯇꯨꯡꯗ ꯁꯦꯟꯐꯝꯁꯤꯡ ꯑꯁꯤ ꯀꯥꯏꯊꯣꯛꯈꯤ꯫ ꯍꯥꯏꯔꯤꯕ ꯁꯦꯟꯐꯝ ꯑꯁꯤ IMCꯒꯤ ꯃꯥꯏꯀꯩꯗꯒꯤ ꯊꯤꯀꯥꯗꯥꯔꯅꯤ ꯍꯥꯏꯔꯤꯕ GG ꯔꯣꯡꯃꯩꯒꯤ ꯑꯦꯀꯥꯎꯟꯗ ꯀꯥꯞꯈꯤ ꯍꯥꯏꯕꯁꯨ ꯈꯪꯕ ꯉꯝꯂꯦ꯫ ꯌꯥꯝꯅ ꯉꯛꯂꯤꯕꯗꯤ ꯄꯥꯔꯛ ꯁꯦꯝꯒꯠꯄꯒꯤ ꯊꯕꯛ ꯑꯁꯤꯒꯤ ꯀꯟꯁꯔꯟ SOD IMCꯒꯤ MD ꯔꯤꯖꯋꯥꯟ ꯁꯦꯈ ꯑꯣꯏꯔꯝꯈꯤ꯫ ꯑꯗꯨꯕꯨ ꯀꯟꯁꯔꯟ SO ꯅꯠꯇꯕ ꯁꯨꯃꯤꯂꯥꯅ ꯍꯥꯏꯔꯤꯕ ꯊꯕꯛ ꯑꯁꯤ ꯌꯦꯡꯁꯤꯟꯅꯅꯕ ꯊꯥꯔꯛꯈꯤꯕ ꯑꯅꯤꯃꯛ ꯑꯉꯛꯄ ꯑꯃ ꯑꯣꯏꯔꯤ꯫ ꯃꯁꯤ ꯀꯅꯥꯒꯤ ꯈꯨꯖꯤꯜ ꯊꯧꯔꯥꯡꯅ ꯇꯧꯈꯤꯕꯅꯣ ꯍꯥꯏꯕꯗꯨ ꯃꯔꯤ ꯂꯩꯅꯕ ꯑꯣꯊꯣꯔꯤꯇꯤꯅ ꯑꯊꯨꯕ ꯃꯇꯝꯗ ꯊꯤꯗꯣꯛꯐꯝ ꯊꯣꯛꯏ꯫ ꯃꯈꯥ ꯇꯥꯅ ꯑꯩꯈꯣꯏꯒꯤ ꯄꯥꯎꯃꯤꯅ IMCꯒꯤ ꯋꯥꯔꯗ ꯅꯝꯕꯔ 20ꯗ IMCꯒꯤ ꯃꯈꯥꯗ ꯀꯔꯤ ꯀꯔꯝꯕ ꯊꯕꯛ ꯄꯥꯏꯈꯠꯂꯤꯕꯒꯦ ꯍꯥꯏꯅ ꯊꯤꯒꯠꯂꯨꯕꯗ ꯐꯪꯂꯛꯄ ꯄꯥꯎꯒꯤ ꯃꯇꯨꯡ ꯏꯟꯅ ꯊꯕꯛ ꯁꯨꯛꯁꯨ ꯁꯨꯗꯅ ꯂꯨꯄꯥ 14,50,120ꯒꯤ ꯁꯦꯟꯐꯝ ꯑꯃꯒꯁꯨ ꯀꯥꯏꯊꯣꯛꯈ꯭ꯔꯦ ꯍꯥꯏꯕꯒꯤ ꯆꯤꯡꯅꯕꯁꯨ ꯂꯩꯔꯤ꯫ ꯄꯥꯎ ꯑꯁꯤꯅ ꯍꯥꯏ, IMCꯒꯤ ꯃꯈꯥꯗ ꯆꯍꯤ ꯈꯨꯗꯤꯡꯒꯤ ꯐꯥꯏꯅꯥꯟꯁ ꯀꯃꯤꯁꯟꯅ ꯑꯦꯋꯥꯔꯗ ꯇꯧꯔꯛꯄ ꯁꯦꯟꯐꯝꯗꯒꯤ ꯍꯧꯈꯤꯕ ꯆꯍꯤ ꯏꯪ 2018ꯗꯒꯤ 19ꯒꯤ ꯃꯇꯝꯗ ꯊꯥꯔꯗ ꯁ꯭ꯇꯦꯠ ꯐꯥꯏꯅꯥꯟꯁ ꯀꯃꯤꯁꯟꯒꯤ ꯁꯦꯟꯐꯝꯗꯒꯤ Compensation and Assignment to Local Bodies and Other Aided Institution 2018-19ꯗ ꯋꯥꯡꯈꯩ ꯄꯨꯈ꯭ꯔꯝꯕꯝ ꯂꯩꯔꯛꯀꯤ ꯗ꯭ꯔꯦꯟ ꯆꯟꯅꯅꯕꯒꯤ ꯁꯦꯟꯐꯝ ꯂꯨꯄꯥ 6,72,000 ꯁꯨꯞꯅꯒꯤ 25 ꯑꯃꯗꯤ ꯁ꯭ꯀꯤꯝ ꯑꯁꯤꯃꯛꯀꯤ ꯏꯪ 2019ꯗꯒꯤꯅ 20ꯒꯤ ꯁꯦꯟꯐꯝꯗꯒꯤ ꯍꯔꯥꯎꯐꯝ ꯂꯝꯕꯤ, ꯑꯋꯥꯡ ꯂꯩꯔꯦꯝꯕꯤ, ꯂꯥꯏꯁꯪ ꯃꯅꯤꯡ ꯀꯝꯃꯨꯅꯤꯇꯤ ꯍꯣꯜ ꯃꯆꯤꯟꯒꯤ ꯗ꯭ꯔꯦꯟ ꯆꯟꯕꯒꯤ ꯁꯦꯟꯐꯝ ꯂꯨꯄꯥ 78,95 ꯊꯕꯛ ꯁꯨꯗꯨꯅ ꯂꯧꯊꯣꯛꯈ꯭ꯔꯦ ꯍꯥꯏꯕꯒꯤ ꯆꯤꯡꯅꯕꯁꯨ ꯂꯩꯔꯦ꯫ ꯍꯤꯔꯝ ꯑꯁꯤꯒꯤ ꯃꯇꯥꯡꯗ ꯑꯩꯈꯣꯏꯒꯤ ꯄꯥꯎꯃꯤꯅ ꯐꯪꯕ ꯄꯥꯎꯒꯤ ꯃꯇꯨꯡ ꯏꯟꯅꯗꯤ, ꯋꯥꯡꯈꯩ ꯄꯨꯈ꯭ꯔꯝꯕꯝ ꯂꯩꯔꯛꯀꯤ ꯗ꯭ꯔꯦꯟ ꯑꯁꯤꯗꯤ ꯍꯧꯖꯤꯛ ꯍꯧꯖꯤꯛ ꯁ꯭ꯄꯤꯀꯔ ꯑꯣꯏꯔꯤꯕ ꯌꯥꯏꯁ꯭ꯀꯨꯜ ꯀꯦꯟꯗ꯭ꯔꯒꯤ MLA Th ꯁꯩꯇ꯭ꯔꯕꯇꯥꯅ ꯃꯤꯅꯤꯁꯇꯔ ꯑꯣꯏꯔꯤꯉꯩ ꯃꯇꯝꯗ ꯁꯦꯝꯒꯠ ꯃꯔꯨꯞꯇ ꯗ꯭ꯔꯦꯟ ꯆꯟꯅꯅꯕꯒꯤ ꯊꯕꯛ ꯑꯁꯤ ꯁꯤꯟꯅꯗꯨꯅ ꯆꯜꯍꯟꯈꯤꯕꯅꯤ ꯍꯥꯏꯔꯤ꯫ ꯑꯗꯨꯒ ꯂꯥꯏ ꯍꯔꯥꯎꯐꯝ ꯂꯝꯕꯤ ꯑꯋꯥꯡ ꯂꯥꯏꯔꯦꯝꯕꯤ ꯂꯥꯏꯁꯪ ꯃꯅꯤꯡ ꯀꯝꯃꯨꯅꯤꯇꯤ ꯍꯣꯜ ꯃꯆꯤꯟꯗꯒꯤ ꯗ꯭ꯔꯦꯟꯁꯨ ꯁꯨꯛꯆꯟ ꯆꯟꯗꯅ ꯗ꯭ꯔꯦꯟ ꯆꯟꯕ ꯂꯣꯏꯔꯦ ꯍꯥꯏꯗꯨꯅ ꯁꯦꯜ ꯂꯧꯊꯣꯛꯈꯤꯕꯒꯤ ꯈꯨꯗꯝ ꯆꯥꯡꯗꯝ ꯆꯞ ꯆꯥꯅ ꯂꯩꯔꯦ꯫ ꯃꯔꯝ ꯑꯗꯨꯅ ꯃꯔꯤ ꯂꯩꯅꯕ ꯃꯍꯨꯠ ꯗꯤꯄꯥꯔꯠꯃꯦꯟꯠꯀꯤ ꯃꯤꯅꯤꯁꯇꯔꯅ ꯃꯤꯠꯌꯦꯡ ꯆꯪꯗꯨꯅ IMCꯅ ꯀꯣꯟꯕ ꯋꯥꯔꯗ ꯅꯝꯕꯔ 20ꯒꯤ ꯑꯦꯔꯤꯌꯥꯗ ꯁꯦꯝꯒꯠ ꯁꯥꯒꯠꯄꯒꯤ ꯊꯕꯛ ꯁꯨꯛꯇꯧ ꯇꯧꯗꯅ ꯁꯦꯜ ꯂꯧꯊꯣꯛꯈꯤꯕ ꯃꯤꯑꯣꯏꯁꯤꯡ ꯑꯗꯨ ꯀꯅꯥ ꯀꯅꯥꯅꯣ ꯍꯥꯏꯅ ꯊꯤꯒꯠꯇꯨꯅ ꯑꯥꯏꯟꯒꯤ ꯑꯣꯏꯕ ꯊꯕꯛ ꯂꯧꯈꯠꯐꯝ ꯊꯣꯛꯂꯦ ꯍꯥꯏꯅꯁꯨ ꯄ꯭ꯔꯖꯥ ꯁꯦꯛꯁꯟ ꯀꯌꯥꯗꯒꯤ ꯄꯥꯎꯆꯦ ꯑꯁꯤꯗ ꯐꯣꯡꯗꯣꯛꯅꯔꯛꯂꯤ꯫ ꯑꯇꯣꯞꯄ ꯄꯥꯎ ꯑꯃꯅ, ꯍꯦꯔꯣꯏꯟ ꯅꯝꯕꯔ 4 ꯒ꯭ꯔꯥꯝ 661ꯒ ꯀꯣꯟꯅꯅ ꯃꯤꯑꯣꯏ ꯑꯅꯤ ꯀꯛꯆꯤꯡ ꯄꯨꯂꯤꯁꯅ ꯐꯥꯔꯦ꯫ ꯍꯧꯖꯤꯛ ꯆꯠꯊꯔꯤꯕ ꯋꯥꯔ ꯑꯣꯟ ꯗ꯭ꯔꯒ 2.0ꯒꯤ ꯁꯔꯨꯛ ꯑꯃ ꯑꯣꯏꯅ ꯉꯁꯤ ꯀꯛꯆꯤꯡ ꯄꯨꯂꯤꯁꯅ ꯆꯠꯊꯈꯤꯕ ꯗ꯭ꯔꯥꯏꯚ ꯑꯃꯗ ꯂꯥꯏꯃꯅꯥꯏ ꯆꯤꯡꯖꯤꯟ CDO check post ꯃꯤꯑꯣꯏ ꯑꯅꯤ ꯍꯦꯔꯣꯏꯟ ꯅꯝꯕꯔ 4 ꯒ꯭ꯔꯥꯝ 661ꯒ ꯀꯣꯟꯅꯅ ꯐꯥꯔꯦ ꯍꯥꯏꯔꯤ꯫ ꯃꯅꯤꯄꯨꯔ ꯄꯨꯂꯤꯁꯇꯒꯤ ꯐꯪꯕ ꯄꯥꯎ ꯑꯃꯅ ꯐꯣꯡꯗꯣꯔꯛꯄꯗ, ꯀꯛꯆꯤꯡ ꯄꯨꯂꯤꯁꯅ ꯑꯈꯟꯅꯕ ꯄꯥꯎ ꯑꯃ ꯐꯪꯕꯗꯒꯤ ꯉꯁꯤ ꯅꯨꯡꯊꯤꯜ ꯄꯨꯡ 1ꯒ ꯃꯤꯅꯤꯠ 10ꯔꯣꯝ ꯇꯥꯕ ꯃꯇꯝꯗ ꯂꯥꯏꯃꯅꯥꯏ ꯆꯤꯡꯖꯤꯟ CDO check post ꯀꯛꯆꯤꯡ ꯄꯨꯂꯤꯁꯀꯤ ꯀꯥꯡꯕꯨ ꯑꯃꯅ ꯆꯠꯊꯣꯛ ꯆꯠꯁꯤꯟ ꯇꯧꯕ ꯒꯥꯔꯤꯁꯤꯡ ꯆꯦꯛ ꯇꯧꯕꯗ ꯄꯂꯦꯜꯂꯣꯝꯗꯒꯤ ꯂꯥꯛꯄ ꯅꯝꯕꯔ ꯌꯥꯎꯗꯕ ꯃꯥꯔꯨꯇꯤ ꯖꯤꯞꯁꯤ ꯑꯃꯗꯒꯤ ꯍꯦꯔꯣꯏꯟ ꯅꯝꯕꯔ 4 ꯄꯥꯎꯗꯔ ꯒ꯭ꯔꯥꯝ 661 ꯃꯤꯑꯣꯏ ꯑꯅꯤꯒ ꯀꯣꯟꯅꯅ ꯐꯒꯠꯂꯦ ꯍꯥꯏꯔꯤ꯫ ꯐꯥꯔꯕ ꯃꯤꯑꯣꯏ ꯑꯅꯤ ꯑꯗꯨꯗꯤ ꯇꯦꯡꯅꯧꯄꯥꯜꯒꯤ TB ꯒꯝꯅꯣꯝꯐꯥꯏ ꯚꯤꯂꯦꯖꯇꯒꯤ ꯂꯨꯟꯈꯣꯡꯖꯪ ꯇꯧꯊꯥꯡꯁꯩ 40 ꯑꯄꯣꯛꯄ ꯖꯝꯈꯣꯁꯣꯟ ꯑꯃꯗꯤ ꯆꯥꯟꯗꯦꯜꯒꯤ ꯃꯣꯜꯇꯨꯛ ꯚꯤꯂꯦꯖꯇꯒꯤ ꯊꯥꯡꯖꯃꯥꯡ ꯇꯧꯊꯥꯡꯁꯩ 34 ꯑꯄꯣꯛꯄ ꯖꯝꯈꯣꯂꯦꯟ ꯇꯧꯊꯥꯡ ꯀꯧꯏ꯫ ꯃꯈꯣꯏ ꯑꯅꯤꯅ ꯇꯣꯡꯂꯛꯄ ꯖꯤꯞꯁꯤ ꯑꯗꯨ ꯊꯤꯕ ꯍꯨꯝꯕꯒꯤ ꯊꯕꯛ ꯆꯠꯊꯕꯗ ꯍꯦꯔꯣꯏꯟ ꯅꯝꯕꯔ 4 ꯄꯥꯎꯗꯔ ꯒ꯭ꯔꯥꯝ 661 ꯑꯗꯨ ꯁꯥꯄꯣꯟ ꯀꯦꯞ 50ꯗ ꯍꯥꯞꯂꯒ ꯒꯥꯔꯤ ꯑꯗꯨꯗ ꯂꯣꯠꯂꯒ ꯄꯨꯔꯛꯄꯅꯤ꯫ ꯐꯥꯔꯕ ꯄꯣꯠꯂꯝꯁꯤꯡ ꯑꯗꯨꯒ ꯂꯣꯏꯅꯅ ꯃꯤꯑꯣꯏ ꯑꯅꯤ ꯑꯁꯤ ꯀꯛꯆꯤꯡ ꯄꯨꯂꯤꯁꯇ ꯁꯤꯟꯅꯈ꯭ꯔꯦꯁꯨ ꯍꯥꯏꯔꯤ꯫ ꯑꯃꯔꯣꯝꯗꯅ ꯅꯍꯥ ꯑꯍꯨꯝ ꯍꯦꯔꯣꯏꯟ ꯅꯝꯕꯔ 4ꯒ ꯀꯣꯟꯅꯅ ꯐꯥꯔꯦ꯫ ꯉꯔꯥꯡ ꯅꯨꯃꯤꯗꯥꯡ ꯄꯨꯡ 9:30ꯔꯣꯝ ꯇꯥꯕ ꯃꯇꯝꯗ ꯁ꯭ꯄꯦꯁꯤꯌꯦꯜ ꯀꯃꯥꯟꯗꯣ ꯌꯨꯅꯤꯠ ꯈꯥꯕꯩꯁꯣꯏꯒꯤ ꯀꯃꯥꯟꯗꯣ ꯌꯨꯅꯤꯠꯀꯤ ꯁꯨꯕꯦꯗꯥꯔ N ꯕꯤꯕꯦꯀꯥꯅꯟꯗ, OC special commando unit ꯈꯥꯕꯩꯁꯣꯏ, ꯖꯃꯥꯟꯗꯥꯔ M Michael Singh, IBG PSꯀꯤ SI RK ꯆꯤꯡꯈꯨꯏ, ꯕꯣꯅꯪꯒꯤ ꯇꯤꯝ ꯑꯁꯤꯒ ꯌꯨꯅꯥꯏꯇꯦꯗ ꯌꯨꯠ ꯑꯣꯔꯒꯅꯥꯏꯖꯦꯁꯟ ꯂꯪꯗꯨꯝ ꯑꯃꯗꯤ ꯂꯥꯏꯕ꯭ꯔꯦꯔꯤ ꯏꯟꯇꯤꯒ꯭ꯔꯦꯇꯦꯗ ꯌꯨꯠ ꯂꯪꯗꯨꯝꯒ ꯈꯨꯠꯁꯝꯅꯗꯨꯅ ꯗ꯭ꯔꯒ ꯁꯤꯖꯤꯟꯅꯕ ꯅꯍꯥ ꯑꯍꯨꯝ ꯅꯝꯕꯔ 4 ꯌꯥꯎꯕ ꯕꯥꯜ ꯈꯔꯒ ꯀꯣꯟꯅꯅ ꯐꯥꯔꯦ ꯍꯥꯏꯔꯤ꯫ ꯐꯥꯔꯕ ꯅꯍꯥ ꯑꯍꯨꯝ ꯑꯗꯨꯗꯤ MD ꯁꯤꯡꯒꯃꯌꯨꯝ ꯏꯝꯔꯥꯟ ꯈꯥꯟ, ꯆꯍꯤ 22, ꯑꯄꯣꯛꯄ MD Zakir ꯍꯨꯁꯦꯟ ꯀꯧꯏ꯫ ꯂꯩꯐꯝ ꯎꯔꯨꯞ ꯑꯋꯥꯡ ꯂꯩꯀꯥꯏ, ꯏꯔꯦꯡꯕꯝ ꯀꯥꯟꯇ ꯁꯤꯡꯍ, ꯆꯍꯤ 29, ꯑꯄꯣꯛꯄ ꯏꯔꯦꯡꯕꯝ ꯀꯦꯁꯣ ꯁꯤꯡꯍ, ꯂꯩꯐꯝ ꯆꯅꯝ ꯁꯟꯗ꯭ꯔꯣꯛ ꯑꯃꯗꯤ ꯋꯥꯏꯈꯣꯝ ꯂꯦꯕꯤꯁ ꯁꯤꯡꯍ, ꯆꯍꯤ 30, ꯑꯄꯣꯛꯄ W ꯑꯉꯧ ꯁꯤꯡꯍ, ꯂꯩꯐꯝ ꯆꯅꯝ ꯁꯟꯗ꯭ꯔꯣꯛꯅꯤ꯫ ꯏꯟꯗꯤꯄꯦꯟꯗꯦꯟꯁ ꯋꯤꯠꯅꯦꯁꯀ ꯂꯣꯏꯅꯅ ꯐꯥꯔꯕ ꯅꯍꯥ ꯑꯍꯨꯝ ꯑꯁꯤꯗꯒꯤ ꯅꯝꯕꯔ 4 ꯌꯥꯎꯕ ꯕꯥꯜ 11, ꯃꯣꯕꯥꯏꯜ ꯐꯣꯟ ꯃꯔꯤ, ꯇꯨ ꯋꯤꯂꯔ ꯒꯥꯔꯤ ꯑꯍꯨꯝ ꯔꯤꯀꯣꯚꯔ ꯇꯧꯕ ꯉꯝꯂꯦ꯫ ꯐꯥꯔꯕ ꯃꯤꯑꯣꯏꯁꯤꯡ ꯑꯁꯤ ꯃꯈꯣꯏꯗꯒꯤ ꯐꯪꯕ ꯄꯣꯠꯂꯝꯁꯤꯡ ꯑꯁꯤꯒ ꯂꯣꯏꯅꯅ IBG PSꯇ ꯈꯨꯠꯁꯤꯟꯅꯈ꯭ꯔꯦ꯫ ꯂꯣꯏꯅꯅ PS ꯑꯁꯤꯅ ꯀꯦꯁ ꯑꯃ ꯔꯦꯖꯤꯁꯇꯔ ꯇꯧꯗꯨꯅ ꯃꯈꯥ ꯇꯥꯅ ꯊꯤꯒꯠꯄ ꯍꯧꯈ꯭ꯔꯦꯁꯨ ꯍꯥꯏꯔꯤ꯫ ꯑꯇꯣꯞꯄ ꯄꯥꯎ ꯑꯃꯅ, MPCCꯒꯤ ꯄ꯭ꯔꯁꯤꯗꯦꯟꯠ ꯃꯦꯘꯆꯟꯗ꯭ꯔꯅ ꯄ꯭ꯔꯄꯣꯖꯔ ꯑꯣꯏꯗꯨꯅ ꯌꯁꯋꯟꯠ ꯁꯤꯟꯍꯥꯒꯤ ꯃꯤꯔꯦꯞ ꯆꯦ ꯄꯤꯁꯤꯟꯈ꯭ꯔꯦ꯫ ꯏꯟꯗꯤꯌꯥꯒꯤ ꯄꯥꯡꯊꯣꯛꯀꯗꯧꯔꯤꯕ ꯄ꯭ꯔꯁꯤꯗꯦꯟꯠ ꯃꯤꯈꯜꯗ ꯑꯣꯄꯣꯖꯤꯁꯟ ꯄꯥꯔꯇꯤꯁꯤꯡꯒꯤ ꯑꯄꯨꯟꯕ ꯃꯤꯔꯦꯞ ꯑꯣꯏꯅ ꯄꯨꯊꯣꯛꯂꯤꯕ ꯀꯪꯒ꯭ꯔꯦꯁꯀꯤ ꯌꯁꯋꯟꯠ ꯁꯤꯟꯍꯥꯒꯤ ꯃꯤꯔꯦꯞ ꯆꯦ ꯉꯔꯥꯡ ꯄꯤꯁꯤꯟꯈ꯭ꯔꯦ꯫ MPCCꯒꯤ ꯄ꯭ꯔꯁꯤꯗꯦꯟꯠ MLA K ꯃꯦꯘꯆꯟꯗ꯭ꯔꯅ ꯌꯁꯋꯟꯠ ꯁꯤꯟꯍꯥꯒꯤ ꯄ꯭ꯔꯄꯣꯖꯔ ꯑꯣꯏꯗꯨꯅ ꯃꯤꯔꯦꯞ ꯆꯦ ꯑꯗꯨ ꯄꯤꯁꯤꯟꯈꯤꯕꯅꯤ ꯍꯥꯏꯔꯤ꯫ ꯃꯤꯔꯦꯞ ꯆꯦ ꯄꯤꯁꯤꯟꯈꯤꯕ ꯑꯗꯨꯗ ꯀꯪꯒ꯭ꯔꯦꯁꯀꯤ ꯍꯥꯟꯅꯒꯤ ꯄ꯭ꯔꯁꯤꯗꯦꯟꯠ ꯔꯥꯍꯨꯜ ꯒꯥꯟꯙꯤ, CPMꯒꯤ ꯖꯦꯅꯔꯦꯜ ꯁꯦꯀ꯭ꯔꯦꯇꯔꯤ ꯁꯤꯇꯥꯔꯥꯝ ꯌꯦꯆꯨꯔꯤ, ꯁꯃꯥꯖꯋꯥꯗꯤ ꯄꯥꯔꯇꯤꯒꯤ ꯆꯤꯐ ꯑꯈꯤꯂꯦꯁ ꯌꯥꯗꯕ ꯌꯥꯎꯅ ꯑꯣꯄꯣꯖꯤꯁꯟ ꯄꯥꯔꯇꯤ 16ꯀꯤ ꯁꯤꯅꯤꯌꯔ ꯂꯤꯗꯔꯁꯤꯡꯅ ꯁꯔꯨꯛ ꯌꯥꯈꯤ꯫ ꯑꯗꯨꯝ ꯑꯣꯏꯅꯃꯛ, JMM ꯑꯃꯗꯤ AAPꯒꯤ ꯃꯤꯍꯨꯠꯁꯤꯡꯗꯤ ꯃꯤꯔꯦꯞ ꯆꯦ ꯄꯤꯁꯤꯟꯈꯤꯕ ꯑꯗꯨꯗ ꯁꯔꯨꯛ ꯌꯥꯈꯤꯗꯦ꯫ ꯃꯤꯔꯦꯞ ꯆꯦ ꯄꯤꯁꯤꯟꯕ ꯆꯠꯄ ꯑꯗꯨꯗ ꯔꯥꯍꯨꯜ ꯒꯥꯟꯙꯤꯅ ꯍꯥꯏꯈꯤꯕꯗ, ꯄ꯭ꯔꯁꯤꯗꯦꯟꯠꯒꯤ ꯃꯤꯈꯜ ꯑꯁꯤ ꯑꯥꯏꯗꯤꯌꯣꯂꯣꯖꯤꯒꯤ ꯐꯥꯏꯠꯅꯤ ꯑꯃꯁꯨꯡ ꯑꯣꯄꯣꯖꯤꯁꯟꯅ ꯌꯁꯋꯟꯠ ꯁꯤꯟꯍꯥꯒꯤ ꯀꯦꯟꯗꯤꯗꯦꯆꯔꯒꯤꯗꯃꯛ ꯑꯃꯠꯇ ꯑꯣꯏꯅ ꯂꯦꯞꯂꯤ ꯍꯥꯏꯅ ꯐꯣꯡꯗꯣꯛꯈꯤ꯫ ꯄ꯭ꯔꯁꯤꯗꯦꯟꯠꯒꯤ ꯃꯤꯈꯜ ꯑꯁꯤꯒꯤꯗꯃꯛ ꯂꯥꯂꯣꯡ ꯌꯥꯠꯅꯕ ꯋꯦꯁ ꯕꯦꯡꯒꯜꯒꯤ ꯆꯤꯐ ꯃꯤꯅꯤꯁꯇꯔ ꯃꯃꯇꯥ ꯕꯦꯅꯔꯖꯤꯅ ꯀꯧꯈꯤꯕ ꯃꯤꯇꯤꯡ ꯑꯃꯗ ꯖꯣꯏꯟꯠ ꯑꯣꯄꯣꯖꯤꯁꯟ ꯀꯦꯟꯗꯤꯗꯦꯠ ꯑꯣꯏꯅ ꯌꯁꯋꯟꯠ ꯁꯤꯟꯍꯥꯗ ꯄꯨꯟꯅ ꯁꯧꯒꯠꯅꯕ ꯍꯥꯏꯈꯤꯕꯅꯤ ꯍꯥꯏꯔꯤ꯫ ꯑꯇꯣꯞꯄ ꯄꯥꯎ ꯑꯃꯅ, ꯍꯤꯔꯝ ꯈꯨꯗꯤꯡꯃꯛꯀꯤ ꯃꯥꯌꯣꯛꯇ ꯂꯩꯒꯅꯤ ꯍꯥꯏꯕꯒꯤ ꯂꯥꯏꯅꯥ ꯑꯃ ꯀꯪꯒ꯭ꯔꯦꯁꯅ ꯅꯥꯔꯦ, CT Ravi. ꯅꯨꯃꯤꯠ ꯍꯨꯝꯅꯤꯒꯤ ꯈꯣꯡꯆꯠꯇ ꯏꯝꯐꯥꯜꯗ ꯂꯥꯛꯇꯨꯅ ꯂꯩꯔꯤꯕ BJPꯒꯤ ꯅꯦꯁꯅꯦꯜ ꯖꯦꯅꯔꯦꯜ ꯁꯦꯀ꯭ꯔꯦꯇꯔꯤ CT ꯔꯕꯤꯅ ꯀꯪꯒ꯭ꯔꯦꯁ ꯄꯥꯔꯇꯤ ꯑꯁꯤ ꯍꯤꯔꯝ ꯈꯨꯗꯤꯡꯃꯛꯇ ꯌꯦꯠꯀꯅꯤ ꯑꯃꯗꯤ ꯃꯗꯨꯒꯤ ꯃꯥꯌꯣꯛꯇ ꯂꯩꯒꯅꯤ ꯍꯥꯏꯕꯒꯤ ꯂꯥꯏꯅꯥ ꯑꯃ ꯅꯥꯔꯦ ꯍꯥꯏꯈ꯭ꯔꯦ꯫ ꯉꯁꯤ ꯅꯤꯇ꯭ꯌꯥꯄꯥꯠ ꯆꯨꯊꯦꯛꯇ ꯂꯩꯕ BJPꯒꯤ ꯊꯝꯕꯥꯜ ꯁꯪꯂꯦꯟꯗ ꯄꯥꯡꯊꯣꯛꯈꯤꯕ ꯄꯥꯎꯒꯤ ꯃꯤꯐꯝ ꯑꯃꯗ CT ꯔꯕꯤꯅ ꯃꯈꯥ ꯇꯥꯅ ꯐꯣꯡꯗꯣꯛꯈꯤꯕꯗ, ꯑꯒꯅꯤꯄꯊ ꯑꯁꯤ ꯌꯥꯝꯅ ꯐꯤꯗꯝꯅꯤꯡꯉꯥꯏ ꯑꯣꯏꯕ ꯁ꯭ꯀꯤꯝ ꯑꯃꯅꯤ꯫ ꯁ꯭ꯀꯤꯝ ꯑꯁꯤꯅ ꯏꯟꯗꯤꯌꯥꯒꯤ ꯑꯥꯔꯝ ꯐꯣꯔꯁꯁꯤꯡ ꯈꯛꯇꯗ ꯀꯥꯟꯅꯕ ꯄꯤꯕ ꯈꯛ ꯅꯠꯇꯅ ꯈꯨꯟꯅꯥꯏ ꯑꯁꯤꯗ ꯆꯥꯎꯅ ꯀꯥꯟꯅꯕ ꯄꯤꯒꯅꯤ꯫ ꯃꯔꯝ ꯑꯗꯨꯅ ꯁ꯭ꯀꯤꯝ ꯑꯁꯤ ꯇꯣꯉꯥꯟ ꯇꯣꯉꯥꯟꯕ ꯃꯥꯏꯀꯩꯗꯒꯤ ꯁꯧꯒꯠꯅꯔꯛꯂꯤ꯫ ꯑꯁꯨꯛ ꯃꯒꯨꯟ ꯂꯩꯈ꯭ꯔꯕ ꯁ꯭ꯀꯤꯝ ꯑꯁꯤꯒꯤ ꯃꯥꯌꯣꯛꯇ ꯀꯪꯒ꯭ꯔꯦꯁ ꯄꯥꯔꯇꯤꯅ ꯏꯔꯥꯡ ꯍꯧꯔꯤꯕꯁꯤ ꯌꯥꯝꯅ ꯂꯥꯏꯕꯛ ꯊꯤꯕꯅꯤ꯫ ꯀꯪꯒ꯭ꯔꯦꯁꯇꯤ ꯏꯟꯗꯤꯌꯥꯒꯤ ꯃꯐꯝ ꯈꯨꯗꯤꯡꯃꯛꯇ ꯃꯃꯤ ꯁꯝꯂꯛꯂꯕ ꯄꯥꯔꯇꯤ ꯑꯃꯅꯤ꯫ ꯍꯟꯗꯛꯇ ꯄꯥꯡꯊꯣꯛꯈꯤꯕ UP state assembly ꯃꯤꯈꯜꯗ ꯀꯪꯒ꯭ꯔꯦꯁꯀꯤ ꯃꯤꯔꯦꯞ 387 ꯗꯤꯄꯣꯖꯤꯠ ꯃꯥꯡꯗꯨꯅ ꯆꯥꯎꯅ ꯃꯥꯏꯊꯤꯈꯤ꯫ ꯃꯅꯤꯄꯨꯔꯗꯁꯨ ꯄꯥꯡꯊꯣꯛꯈꯤꯕ ꯑꯦꯁꯦꯝꯕ꯭ꯂꯤ ꯃꯤꯈꯜ ꯑꯗꯨꯗ ꯀꯪꯒ꯭ꯔꯦꯁꯀꯤ ꯐꯤꯕꯝ ꯑꯁꯤ ꯀꯔꯤ ꯑꯣꯏꯈꯤ ꯍꯥꯏꯕꯗꯨ ꯃꯤꯌꯥꯝꯅ ꯍꯦꯟꯅ ꯈꯪꯅꯔꯕꯅꯤ꯫ ꯃꯈꯥ ꯆꯠꯊꯔꯛꯄ ꯑꯣꯏꯅ ꯀꯪꯂꯥ ꯄꯥꯎꯗ ꯐꯣꯡꯕ ꯑꯇꯣꯞꯄ ꯄꯥꯎ ꯈꯔꯅ ꯑꯒꯅꯤꯄꯊ ꯁ꯭ꯀꯤꯝ ꯋꯤꯗ꯭ꯔꯣ ꯇꯧꯒꯗꯕꯅꯤ ꯍꯥꯏꯅ ꯌꯨꯊ ꯀꯪꯒ꯭ꯔꯦꯁꯅ ꯈꯣꯡꯖꯪ ꯆꯪꯁꯤꯟꯈ꯭ꯔꯦ꯫ PM Narendra ꯃꯣꯗꯤꯅ ꯂꯨꯆꯤꯡꯕ ꯂꯩꯉꯥꯛ ꯑꯁꯤꯅ ꯍꯟꯗꯛ ꯍꯧꯗꯣꯛꯂꯤꯕ ꯑꯒꯅꯤꯄꯊ ꯁ꯭ꯀꯤꯝ ꯑꯁꯤ ꯌꯥꯅꯤꯡꯗꯦ, ꯃꯁꯤ ꯈꯨꯗꯛꯇ ꯍꯟꯗꯣꯛꯀꯗꯕꯅꯤ ꯍꯥꯏꯅ ꯃꯅꯤꯄꯨꯔ ꯄ꯭ꯔꯗꯦꯁ ꯌꯨꯊ ꯀꯪꯒ꯭ꯔꯦꯁ ꯀꯃꯤꯇꯤꯅ ꯉꯁꯤ ꯀꯪꯒ꯭ꯔꯦꯁ ꯚꯋꯟ ꯃꯃꯥꯡꯗ ꯄꯤꯁꯐꯨꯜ ꯁꯇ꯭ꯌꯥꯒ꯭ꯔꯍꯥꯒꯤ ꯈꯣꯡꯖꯪ ꯆꯪꯁꯤꯟꯈ꯭ꯔꯦ꯫ ꯈꯣꯡꯖꯪ ꯑꯗꯨꯗ ꯁꯔꯨꯛ ꯌꯥꯈꯤꯕ MPCCꯒꯤ ꯁꯦꯀ꯭ꯔꯦꯇꯔꯤ P ꯕꯪꯀꯤꯝꯆꯟꯗ꯭ꯔꯅ ꯍꯥꯏ, ꯅꯦꯁꯅꯦꯜ ꯁꯦꯀ꯭ꯌꯨꯔꯤꯇꯤꯒꯤꯗꯃꯛꯇ ꯂꯩꯕꯥꯛ ꯉꯥꯛꯀꯗꯧꯔꯤꯕ, ꯕꯣꯔꯗꯔ ꯉꯥꯛꯀꯗꯧꯔꯤꯕ, ꯁꯦꯟꯁꯤꯇꯤꯚ ꯑꯣꯏꯕ ꯔꯤꯖꯟ ꯀꯌꯥꯗ ꯗꯤꯄ꯭ꯂꯣꯏ ꯇꯧꯒꯗꯧꯔꯤꯕ ꯑꯥꯔꯝ ꯐꯣꯔꯁꯦꯁꯀꯤ ꯌꯥꯝꯅ ꯃꯔꯨꯑꯣꯏꯕ ꯗꯤꯐ꯭ꯔꯦꯟ ꯋꯤꯡ ꯑꯍꯨꯝꯕꯨ ꯆꯍꯤ 4ꯒꯤ ꯇ꯭ꯔꯦꯅꯤꯡ ꯇꯧꯔꯒ, ꯆꯍꯤ 4 ꯁꯤꯖꯤꯟꯅꯔꯒ, ꯊꯥ 6 ꯇ꯭ꯔꯦꯅꯤꯡ ꯄꯤꯔꯒ VDFꯇ ꯇ꯭ꯔꯦꯅꯤꯡ ꯇꯧꯕꯗꯧꯅ ꯇꯧꯒꯗꯧꯔꯤꯕ ꯑꯁꯤ ꯀꯣꯃꯦꯗꯤ ꯇꯥꯕ ꯂꯩꯉꯥꯛꯀꯤ ꯄꯣꯂꯤꯁꯤ ꯄ꯭ꯂꯥꯅꯤꯡ ꯂꯩꯇꯕꯅꯤ꯫ BJP ꯂꯩꯉꯥꯛ ꯑꯁꯤ ꯄꯣꯂꯤꯁꯤ ꯄ꯭ꯂꯥꯅꯤꯡ ꯂꯩꯇꯕ, ꯅꯤꯡꯉꯛ ꯅꯤꯡꯉꯛꯄꯗ ꯇꯧꯕ ꯂꯩꯉꯥꯛꯅꯤ꯫ ꯑꯁꯤꯒꯨꯝꯕ ꯃꯌꯥꯝ ꯑꯁꯤꯅ ꯒꯣꯚꯔꯟꯃꯦꯟꯠꯀꯤ ꯄ꯭ꯔꯣꯄꯔꯇꯤ ꯃꯌꯥꯝ ꯑꯃ ꯃꯩ ꯆꯥꯛꯈ꯭ꯔꯦ꯫ ꯃꯁꯤ ꯈꯨꯗꯛꯇ ꯋꯤꯗ꯭ꯔꯣ ꯇꯧꯒꯗꯕꯅꯤ꯫ ꯋꯤꯗ꯭ꯔꯣ ꯇꯧꯗ꯭ꯔꯤꯕ ꯐꯥꯎꯕ ꯀꯪꯒ꯭ꯔꯦꯁꯅ ꯃꯅꯤꯄꯨꯔꯒꯤ ꯀꯥꯆꯤꯟ ꯀꯣꯌꯥ ꯁꯤꯟꯕ ꯊꯨꯡꯅ ꯏꯔꯥꯡ ꯍꯧꯒꯅꯤ, ꯏꯔꯥꯡ ꯂꯦꯞꯂꯣꯏ꯫ ꯑꯇꯣꯞꯄ ꯄꯥꯎ ꯑꯃꯗꯅ, ꯅꯝꯐꯨ ꯁꯥꯁꯟꯗ ꯍꯨꯔꯥꯜꯂꯒ ꯄꯇꯥ ꯑꯣꯟꯊꯣꯛꯂꯝꯂꯦ ꯁꯣꯔꯣꯖꯤꯅꯤ꯫ ꯂꯩꯈꯤꯗ꯭ꯔꯕ ꯃꯄꯥꯅ ꯊꯝꯕꯤꯔꯝꯕ ꯁꯣꯇꯣ ꯏꯪꯈꯣꯜ ꯑꯃ ꯃꯁꯥꯒꯤ ꯑꯌꯥꯕ ꯌꯥꯎꯗꯅ ꯃꯤꯡ ꯑꯣꯟꯊꯣꯛꯄꯤꯗꯨꯅ ꯅꯝꯐꯨ ꯁꯥꯁꯟꯗ ꯍꯨꯔꯥꯜꯂꯒ ꯄꯇꯥ ꯑꯣꯟꯊꯣꯛꯂꯒ ꯂꯝ ꯃꯨꯟꯕꯤꯕꯗ ꯅꯠꯇꯅ ꯌꯨꯝꯒꯤ ꯄꯣꯠꯆꯩꯁꯤꯡ ꯊꯨꯒꯥꯏꯕꯤꯔꯦ ꯍꯥꯏꯅ ꯚꯤꯛꯇꯤꯝ ꯑꯣꯏꯍꯧꯔꯕꯤ ꯇꯣꯟꯖꯝ ꯅꯤꯉꯣꯜ ꯌꯦꯡꯀꯣꯛꯄꯝ ꯑꯣꯡꯕꯤ ꯁꯣꯔꯣꯖꯤꯅꯤ ꯃꯄꯨꯔꯣꯏꯕ ꯏꯕꯨꯡꯉꯣꯅ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯁꯣꯔꯣꯖꯤꯅꯤꯅ ꯍꯥꯏ, ꯂꯤꯂꯣꯡ ꯆꯥꯖꯤꯡ ꯃꯥꯏꯔꯦꯟꯈꯣꯡꯗ ꯑꯩꯒꯤ ꯑꯄꯣꯛꯄ ꯂꯩꯈꯤꯗ꯭ꯔꯕ ꯁꯃꯨꯅ ꯏꯪ 1981ꯒꯤ ꯃꯇꯝꯗ ꯃꯍꯥꯛ ꯑꯃꯗꯤ ꯃꯍꯥꯛꯀꯤ ꯃꯅꯦ ꯑꯅꯤ, ꯌꯨꯝꯁꯪ ꯑꯃꯗꯤ ꯅꯨꯄꯤ ꯃꯆꯥ ꯃꯈꯣꯏ ꯑꯍꯨꯝꯒꯤꯗꯃꯛ ꯄꯣꯏꯟꯠ 30 ꯊꯝꯕꯤꯔꯝꯕꯅꯤ꯫ ꯑꯗꯨꯕꯨ ꯃꯅꯦ ꯅꯨꯄꯤ ꯃꯆꯥꯗꯤ ꯍꯥꯟꯅ ꯁꯤꯈꯤꯕꯅ ꯃꯔꯝ ꯑꯣꯏꯗꯨꯅ ꯃꯍꯥꯛꯀꯤ ꯃꯃꯤꯡ ꯀꯛꯈ꯭ꯔꯒ ꯌꯨꯝꯁꯪꯒꯤꯅ 11 ꯍꯥꯞꯇ ꯄꯜꯂꯝꯕꯒ ꯂꯣꯏꯅꯅ 18 ꯍꯥꯞ ꯑꯃꯅ ꯃꯈꯣꯏꯒꯤ ꯃꯔꯤ ꯁꯨꯛꯂꯩ ꯂꯩꯅꯗꯕ ꯆꯥꯖꯤꯡ ꯑꯋꯥꯡ ꯂꯩꯀꯥꯏꯗ ꯂꯩꯕ ꯁꯥꯒꯩꯒꯤ ꯃꯤꯑꯣꯏꯁꯤꯡ ꯇꯣꯟꯖꯝ ꯂꯥꯂꯥ ꯑꯃꯗꯤ ꯃꯍꯥꯛꯀꯤ ꯏꯃꯨꯡ ꯃꯅꯨꯡꯗ ꯅꯃꯥ ꯄꯟꯁꯤꯜꯂꯝꯂꯦ꯫ ꯃꯔꯤ ꯂꯩꯅꯕꯁꯤꯡꯅ ꯃꯤꯑꯣꯏꯁꯤꯡꯅ ꯊꯤꯒꯠꯄꯤꯗꯨꯅ ꯑꯆꯨꯝꯕ ꯄꯨꯊꯣꯛꯄꯤꯌꯨ, ꯂꯩꯉꯥꯛꯀꯤ CMꯅꯁꯨ ꯌꯦꯡꯁꯤꯟꯕꯤꯌꯨ ꯍꯥꯏꯅꯁꯨ ꯐꯣꯡꯗꯣꯛꯈꯤ꯫ ꯂꯣꯏꯁꯤꯜꯂꯛꯄ ꯑꯣꯏꯅ ꯄꯥꯟꯗꯝ ꯄꯥꯎꯆꯦꯗ ꯐꯣꯡꯕ ꯑꯇꯣꯞꯄ ꯄꯥꯎ ꯈꯔꯅ, ꯑꯊꯤꯡꯕ ꯊꯝꯂꯕ ꯄ꯭ꯂꯥꯁꯇꯤꯛꯀꯤ ꯑꯥꯏꯇꯦꯝꯁꯤꯡ ꯑꯥꯏꯟ ꯀꯥꯏꯅ ꯄꯨꯊꯣꯛꯄ, ꯌꯣꯟꯕ ꯑꯃꯗꯤ ꯁꯤꯖꯤꯟꯅꯕ ꯌꯦꯡꯁꯤꯟꯅꯅꯕ ꯀꯟꯇ꯭ꯔꯣꯜ ꯔꯨꯝ ꯍꯥꯡꯒꯗꯧꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯏꯪ 2022 ꯐꯥꯎꯕꯗ ꯁꯤꯡꯒꯜ ꯌꯨꯁ ꯄ꯭ꯂꯥꯁꯇꯤꯛ ꯑꯥꯏꯇꯦꯝꯁꯤꯡꯕꯨ ꯃꯨꯊꯠꯅꯕ ꯈꯣꯜꯂꯥꯎ ꯂꯥꯎꯈꯤꯕꯒꯤ ꯃꯈꯥ ꯇꯥꯔꯛꯄ ꯑꯣꯏꯅ ꯏꯟꯚꯥꯏꯔꯟꯃꯦꯟꯠ, ꯐꯣꯔꯦꯁꯠ ꯑꯃꯁꯨꯡ ꯀ꯭ꯂꯥꯏꯃꯦꯠ ꯆꯦꯟꯖ ꯃꯟꯇ꯭ꯔꯥꯂꯌ, ꯚꯥꯔꯠ ꯁꯔꯀꯥꯔꯅ ꯏꯪ 2021ꯒꯤ ꯑꯣꯒꯁꯠ 12ꯗ Plastic Waste Management Amendment Rule 2021 ꯂꯥꯎꯊꯣꯛꯈꯤ꯫ ꯑꯥꯖꯥꯗꯤ ꯀꯥ ꯑꯃ꯭ꯔꯤꯠ ꯃꯍꯣꯠꯁꯕꯀꯤ ꯋꯥꯈꯜꯂꯣꯟꯅ ꯃꯥꯡꯗ ꯊꯝꯗꯨꯅ ꯆꯥꯏꯗꯨꯅ ꯂꯩꯔꯤꯕ ꯑꯃꯁꯨꯡ ꯂꯣꯏꯁꯤꯟ ꯈꯣꯝꯖꯤꯟꯕꯤꯗ꯭ꯔꯕ ꯄ꯭ꯂꯥꯁꯇꯤꯛ ꯐꯠꯇꯕꯁꯤꯡꯅ ꯊꯣꯛꯍꯟꯕ ꯄꯣꯂꯨꯁꯟꯕꯨ ꯂꯥꯛꯁꯤꯟꯕ ꯉꯝꯅꯕꯒꯤꯗꯃꯛ ꯂꯩꯕꯥꯛ ꯑꯁꯤꯅ ꯃꯇꯤꯛ ꯆꯥꯕ ꯈꯣꯡꯊꯥꯡ ꯀꯌꯥ ꯂꯧꯈꯠꯂꯤ꯫ ꯚꯥꯔꯠꯅ ꯁꯤꯖꯤꯟꯅꯐꯝ ꯀꯌꯥ ꯂꯩꯇꯕ, ꯆꯥꯏꯕꯒꯤ ꯆꯥꯡ ꯋꯥꯡꯕ, ꯁꯛ ꯈꯪꯂꯕ ꯁꯤꯡꯒꯜ ꯌꯨꯁ ꯄ꯭ꯂꯥꯁꯇꯤꯛ ꯑꯥꯏꯇꯦꯝꯁꯤꯡ ꯄꯨꯊꯣꯛꯄ, ꯄꯨꯁꯤꯜꯂꯛꯄ, ꯄꯩꯁꯤꯟꯕ, ꯌꯦꯟꯊꯣꯛꯄ, ꯌꯣꯟꯕ ꯑꯃꯁꯨꯡ ꯁꯤꯖꯤꯟꯅꯕ ꯂꯩꯕꯥꯛ ꯄꯨꯝꯕꯗ ꯆꯍꯤ ꯑꯁꯤꯒꯤ ꯖꯨꯂꯥꯏ 1ꯗꯒꯤ ꯑꯊꯤꯡꯕ ꯊꯝꯂꯒꯅꯤ꯫ ꯀꯪꯐꯥꯜ ꯑꯃꯁꯨꯡ ꯏꯁꯤꯡꯒꯤ ꯏꯀꯣꯁꯤꯁꯇꯦꯝ ꯑꯃꯁꯨꯡ ꯁꯃꯨꯗ꯭ꯔꯒꯤ ꯏꯟꯚꯥꯏꯔꯟꯃꯦꯟꯠ ꯌꯥꯎꯅ ꯁꯤꯡꯒꯜ ꯌꯨꯁ ꯄ꯭ꯂꯥꯁꯇꯤꯛ ꯑꯥꯏꯇꯦꯝꯁꯤꯡꯅ ꯆꯥꯏꯕꯗꯒꯤ ꯊꯣꯛꯍꯜꯂꯛꯄ ꯐꯠꯇꯕ ꯁꯥꯐꯨꯁꯤꯡ ꯑꯁꯤ ꯃꯥꯂꯦꯝ ꯄꯨꯝꯕꯅ ꯈꯪꯅꯔꯦ꯫ ꯁꯤꯡꯒꯜ ꯌꯨꯁ ꯄ꯭ꯂꯥꯁꯇꯤꯛ ꯑꯥꯏꯇꯦꯝꯁꯤꯡꯅ ꯊꯣꯛꯍꯟꯕ ꯄꯣꯂꯨꯁꯟ ꯊꯦꯡꯅꯕ ꯍꯥꯏꯕꯁꯤ ꯂꯩꯕꯥꯛ ꯄꯨꯝꯕꯅ ꯊꯦꯡꯅꯔꯤꯕ ꯌꯥꯝꯅ ꯃꯔꯨꯑꯣꯏꯕ ꯏꯟꯚꯥꯏꯔꯟꯃꯦꯟꯠꯀꯤ ꯁꯤꯡꯅꯕ ꯑꯃ ꯑꯣꯏꯔꯦ ꯍꯥꯏꯅꯁꯨ ꯄꯥꯎꯁꯤꯅ ꯐꯣꯡꯗꯣꯔꯛꯂꯤ꯫ ꯑꯇꯣꯞꯄ ꯄꯥꯎ ꯑꯃꯗꯅ, MUCꯕꯨ ꯁꯦꯟꯇ꯭ꯔꯦꯜ ꯌꯨꯅꯤꯚꯔꯁꯤꯇꯤ ꯑꯣꯏꯍꯟꯕꯤꯅꯕ ꯂꯩꯉꯥꯛꯅ ꯇꯛꯁꯤꯟꯕꯤꯌꯨ, ꯃꯍꯩꯔꯣꯏ ꯂꯨꯞ ꯇꯔꯨꯛ꯫ Manipur University of Culture, MUCꯕꯨ central university ꯑꯣꯏꯍꯟꯕꯤꯅꯕ ꯂꯩꯉꯥꯛꯅ ꯇꯛꯁꯤꯟꯕꯤꯅꯕ ꯃꯅꯤꯄꯨꯔꯒꯤ ꯃꯍꯩꯔꯣꯏ ꯂꯨꯞ ꯇꯔꯨꯛꯀꯤ ꯃꯥꯏꯀꯩꯗꯒꯤ ꯑꯄꯤꯜ ꯇꯧꯔꯛꯂꯤ꯫ ꯑꯦꯝꯁ, ꯑꯦꯝꯁꯨ, ꯗꯦꯁꯥꯝ, KSA, MSF ꯑꯃꯁꯨꯡ ꯁꯨꯛꯅ ꯄꯨꯟꯅ ꯁꯣꯏ ꯇꯧꯗꯨꯅ ꯊꯥꯗꯣꯔꯛꯄ ꯆꯦꯔꯣꯜ ꯑꯃꯅ ꯍꯥꯏ, ꯃꯅꯤꯄꯨꯔ ꯇꯣꯉꯥꯟ ꯇꯣꯉꯥꯟꯕ ꯐꯨꯔꯨꯞ ꯀꯌꯥꯅ ꯄꯨꯟꯅ ꯈꯨꯟꯗꯥꯃꯤꯟꯅꯕ ꯂꯝꯗꯝ ꯑꯃꯅꯤ꯫ ꯃꯅꯤꯄꯨꯔ ꯏꯟꯗꯤꯌꯟ ꯁꯕꯀꯟꯇꯤꯅꯦꯟꯠꯁꯤꯡ, ꯁꯥꯎꯊ ꯏꯁ꯭ꯠ ꯑꯦꯁꯤꯌꯥ ꯑꯃꯗꯤ ꯅꯣꯡꯄꯣꯛ ꯂꯝꯒꯤ ꯆꯠꯊꯣꯛ ꯆꯠꯁꯤꯟ ꯇꯧꯕ ꯒꯦꯠꯋꯦ ꯑꯃ ꯑꯣꯏꯅ ꯑꯔꯤꯕ ꯃꯇꯝꯗꯒꯤ ꯑꯣꯏꯗꯨꯅ ꯂꯥꯛꯈꯤ꯫ ꯃꯁꯤꯅ ꯃꯔꯝ ꯑꯣꯏꯗꯨꯅ ꯃꯅꯤꯄꯨꯔ ꯑꯁꯤ ꯃꯄꯥꯟ ꯂꯝꯒꯤ ꯂꯩꯕꯥꯛ ꯀꯌꯥꯒ ꯅꯥꯠꯇ ꯁꯝꯅꯗꯨꯅ ꯀꯜꯆꯔ ꯀꯅꯦꯛꯇꯤꯚꯤꯇꯤ ꯂꯥꯛꯈꯤꯕꯅꯤ꯫ ꯏꯁꯝ ꯁꯝꯅ ꯃꯅꯤꯄꯨꯔ ꯍꯥꯏꯕꯁꯤ ꯇꯣꯉꯥꯟ ꯇꯣꯉꯥꯟꯕ ꯈꯦꯠꯅꯕ ꯅꯥꯠ ꯀꯌꯥꯒꯤ ꯏꯇꯤꯟꯐꯝ ꯑꯣꯏꯗꯨꯅ ꯂꯥꯛꯂꯤ꯫ ꯃꯁꯤꯗꯒꯤ ꯇꯣꯞ ꯇꯣꯞꯄ ꯏꯅꯥꯛ ꯈꯨꯟꯕ ꯅꯥꯠ ꯀꯌꯥꯁꯨ ꯂꯝꯗꯝꯁꯤꯗ ꯁꯥꯐꯣꯡꯂꯛꯈꯤꯕꯅꯤ꯫ ꯇꯦꯟꯇꯛꯅ ꯊꯝꯖꯔꯝꯒꯦ ꯑꯃꯁꯨꯡ ꯂꯣꯏꯁꯤꯜꯂꯛꯄ ꯑꯣꯏꯅ ꯃꯌꯥꯝ ꯑꯇꯣꯞꯄ ꯄꯥꯎ ꯑꯃꯅ, ꯔꯁꯤꯌꯥꯅ ꯃꯤꯆꯝ 1000 ꯍꯦꯟꯅ ꯇꯤꯟꯕ ꯌꯨꯀ꯭ꯔꯦꯟꯒꯤ ꯁꯣꯄꯤꯡ ꯃꯣꯜꯗ ꯃꯤꯁꯥꯏꯜ ꯀꯥꯞꯁꯤꯟꯗꯨꯅ ꯊꯨꯒꯥꯏꯈ꯭ꯔꯦ꯫ ꯌꯨꯀ꯭ꯔꯦꯟꯒꯤ ꯀ꯭ꯔꯦꯃꯦꯟꯆꯨꯛ ꯁꯤꯇꯤꯗ ꯂꯩꯕ ꯃꯤꯆꯝ 1000 ꯍꯦꯟꯅ ꯇꯤꯟꯕ ꯂꯩꯕꯥꯛ ꯑꯁꯤꯒꯤ ꯁꯣꯄꯤꯡ ꯃꯣꯜ ꯑꯃꯗ ꯔꯁꯤꯌꯥꯅ ꯃꯤꯁꯥꯏꯜ ꯀꯥꯞꯁꯤꯟꯗꯨꯅ ꯃꯤꯁꯤ ꯃꯤꯅꯥ ꯌꯥꯎꯅ ꯆꯥꯎꯅ ꯑꯃꯥꯡ ꯑꯇꯥꯁꯤꯡ ꯊꯣꯛꯍꯟꯈ꯭ꯔꯦ ꯍꯥꯏꯔꯤ꯫ ꯑꯦꯇꯦꯛ ꯑꯗꯨꯗ ꯃꯤꯑꯣꯏ ꯀꯌꯥ ꯑꯁꯣꯛ ꯑꯄꯟ ꯅꯪꯈꯤꯕꯒꯦ ꯍꯥꯏꯕꯗꯨ ꯍꯧꯖꯤꯛ ꯐꯥꯎꯕꯒꯤ ꯑꯣꯏꯅꯗꯤ ꯆꯞ ꯆꯥꯕ ꯃꯁꯤꯡ ꯈꯪꯕ ꯉꯝꯗ꯭ꯔꯤ꯫ ꯃꯣꯜ ꯑꯗꯨꯗ ꯔꯦꯁꯀ꯭ꯌꯨ ꯋꯥꯔꯀꯔꯁꯤꯡ ꯆꯪꯁꯤꯟꯈꯤꯕꯒ ꯂꯣꯏꯅꯅ ꯃꯩꯅ ꯇꯨꯝꯅ ꯆꯥꯛꯈꯤꯕꯒꯤ ꯃꯃꯤ ꯑꯗꯨ ꯎꯕ ꯐꯪꯈꯤ꯫ ꯊꯧꯗꯣꯛ ꯑꯁꯤꯒ ꯃꯔꯤ ꯂꯩꯅꯅ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅ ꯐꯣꯡꯗꯣꯛꯈꯤꯕꯒꯤ ꯃꯇꯨꯡ ꯏꯟꯅ, ꯔꯁꯤꯌꯥꯅ ꯁꯣꯄꯤꯡ ꯃꯣꯜꯗ ꯃꯤꯁꯥꯏꯜ ꯑꯦꯇꯦꯛ ꯇꯧꯔꯛꯈꯤꯕ ꯃꯇꯝ ꯑꯗꯨꯗ ꯃꯤꯆꯝ 1000 ꯍꯦꯟꯅ ꯃꯣꯜ ꯑꯗꯨꯗ ꯂꯩꯈꯤ ꯍꯥꯏꯈꯤꯕꯒ ꯂꯣꯏꯅꯅ ꯃꯤꯑꯣꯏ 20 ꯂꯣꯝ ꯑꯔꯨꯕ ꯐꯤꯕꯝꯗ ꯁꯣꯛꯂꯦ ꯑꯃꯗꯤ ꯌꯥꯝꯗ꯭ꯔꯕꯗ ꯃꯤꯑꯣꯏ ꯑꯅꯤ ꯂꯩꯈꯤꯗ꯭ꯔꯦ ꯍꯥꯏꯔꯤ꯫ ꯑꯃꯔꯣꯝꯗ, UKꯒꯤ ꯄ꯭ꯔꯥꯏꯝ ꯃꯤꯅꯤꯁꯇꯔ ꯕꯣꯔꯤꯁ ꯖꯣꯟꯁꯟꯅ ꯐꯣꯡꯗꯣꯛꯈꯤꯕꯒꯤ ꯃꯇꯨꯡ ꯏꯟꯅ, ꯃꯤ ꯀꯨꯡꯅ ꯇꯤꯟꯈꯤꯕ ꯃꯣꯜ ꯑꯗꯨꯗ ꯔꯁꯤꯌꯥꯅ ꯃꯤꯁꯥꯏꯜ ꯑꯦꯇꯦꯛ ꯆꯠꯊꯔꯛꯈꯤꯕ ꯑꯗꯨꯅ ꯔꯁꯤꯌꯟ ꯄ꯭ꯔꯁꯤꯗꯦꯟꯠ ꯚ꯭ꯂꯥꯗꯤꯃꯤꯔ ꯄꯨꯇꯤꯟꯒꯤ ꯃꯤꯅꯨꯡꯁꯤ ꯈꯪꯗꯕ ꯇꯝꯊꯤꯔꯕ ꯂꯤꯆꯠ ꯁꯥꯖꯠꯁꯤꯡ ꯑꯗꯨ ꯃꯌꯦꯛ ꯁꯦꯡꯅ ꯎꯠꯊꯣꯛꯂꯦ꯫ ꯂꯣꯏꯅꯅ ꯄꯨꯇꯤꯟꯅ ꯑꯁꯨꯝꯅ ꯃꯈꯥ ꯇꯥꯅ ꯆꯠꯊꯔꯤꯕ ꯃꯈꯩ UK ꯑꯃꯗꯤ ꯑꯇꯣꯞꯄ G7 country ꯈꯨꯗꯤꯡꯃꯛꯅ ꯌꯨꯀ꯭ꯔꯦꯟꯒꯤꯗꯃꯛ ꯂꯦꯞꯅꯕꯒꯤ ꯋꯥꯔꯦꯞ ꯑꯁꯤ ꯍꯦꯟꯅ ꯃꯄꯥꯡꯒꯜ ꯀꯟꯁꯤꯟꯍꯟꯕ ꯅꯠꯇꯅ ꯀꯔꯤꯁꯨ ꯇꯧꯅꯤꯡꯉꯥꯏ ꯂꯩꯇꯦ ꯍꯥꯏꯈꯤ꯫ ꯌꯨꯅꯥꯏꯇꯦꯗ ꯅꯦꯁꯟ, UNꯒꯤ ꯋꯥꯉꯥꯡꯂꯣꯏ ꯁ꯭ꯇꯦꯐꯦꯟ ꯗꯨꯖꯥꯔꯤꯛꯅ ꯐꯣꯡꯗꯣꯛꯈꯤꯕꯗ, ꯌꯨꯀ꯭ꯔꯦꯟꯅ ꯆꯠꯊꯔꯤꯕ ꯂꯥꯟ ꯑꯃꯗꯤ ꯁꯣꯄꯤꯡ ꯃꯣꯜꯗ ꯇꯝꯊꯤꯔꯕ ꯑꯦꯇꯦꯛ ꯇꯧꯈꯤꯕ ꯑꯁꯤꯒꯤ ꯃꯇꯥꯡꯗ UNꯒꯤ ꯃꯥꯏꯀꯩꯗꯒꯤ ꯂꯨꯝꯅ ꯂꯧꯕꯒ ꯂꯣꯏꯅꯅ ꯀꯨꯞꯅ ꯌꯦꯡꯁꯤꯜꯂꯤ ꯍꯥꯏꯈꯤ꯫ ꯅꯤꯡꯁꯤꯡꯕ ꯌꯥꯕꯗꯤ, ꯆꯍꯤ ꯑꯁꯤꯒꯤ ꯍꯧꯈꯤꯕ ꯃꯥꯔꯆ ꯊꯥꯗ ꯃꯥꯔꯤꯌꯣꯄꯣꯜꯗ ꯂꯩꯕ ꯊꯤꯌꯦꯇꯔ ꯑꯃꯗ ꯔꯁꯤꯌꯟ ꯐꯣꯔꯁꯅ ꯑꯦꯇꯦꯛ ꯆꯠꯊꯗꯨꯅ ꯃꯤꯑꯣꯏ 600 ꯂꯣꯝ ꯍꯥꯠꯈꯤꯕꯅꯤ꯫ ꯂꯣꯏꯅꯅ ꯍꯧꯈꯤꯕ ꯑꯦꯄ꯭ꯔꯤꯜ ꯊꯥꯗꯁꯨ ꯏꯁꯇꯔꯟ ꯀ꯭ꯔꯥꯃꯥꯇꯣꯔꯁꯛꯇ ꯂꯩꯕ ꯇ꯭ꯔꯦꯟ ꯁ꯭ꯇꯦꯁꯟ ꯑꯃꯗ ꯑꯦꯇꯦꯛ ꯆꯠꯊꯗꯨꯅ ꯌꯥꯝꯗ꯭ꯔꯕꯗ ꯃꯤꯑꯣꯏ 59 ꯂꯣꯝ ꯍꯥꯠꯈꯤꯕꯅꯤ ꯍꯥꯏꯅꯁꯨ ꯄꯥꯎꯁꯤꯅ ꯐꯣꯡꯗꯣꯔꯛꯂꯤ꯫ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫ And thank you.